ꯈꯨꯔꯨꯝꯖꯔꯤ꯫ ꯏꯂꯤꯠ ꯇꯤꯚꯤꯒꯤ ꯑꯗꯨꯒꯨꯝꯕ ꯂꯧꯃꯤ ꯁꯤꯟꯃꯤꯁꯤꯡꯒꯤꯗꯃꯛꯇ ꯍꯥꯏꯕ ꯊꯧꯔꯝꯗ ꯃꯌꯥꯝꯕꯨ ꯇꯔꯥꯝꯅ ꯑꯣꯛꯆꯔꯤ꯫ ꯃꯔꯨꯑꯣꯏꯅ ꯉꯁꯤ ꯑꯩꯈꯣꯏꯅ ꯄꯨꯖꯔꯛꯂꯤꯕ ꯂꯧꯃꯤꯁꯨ ꯑꯣꯏꯕ ꯑꯗꯨꯒ ꯃꯌꯥꯝꯒꯤ ꯂꯧꯃꯤꯁꯤꯡꯗ ꯃꯔꯨ ꯃꯔꯥꯡꯁꯨ ꯐꯪꯍꯜꯂꯤꯕ ꯑꯗꯨꯒꯨꯝꯕ ꯀꯛꯆꯤꯡꯗ ꯂꯩꯕ, ꯀꯛꯆꯤꯡꯒꯤ ꯂꯧꯐꯝꯗꯒꯤ ꯂꯩꯁꯤ ꯑꯩꯈꯣꯏ ꯀꯛꯆꯤꯡꯗꯒꯤꯅꯤ꯫ ꯑꯗꯨꯒ ꯔꯥꯖꯦꯟ ꯀꯨꯃꯥꯔ ꯈꯦꯇ꯭ꯔꯤꯃꯌꯨꯝ, ꯃꯌꯥꯝꯅ ꯏꯅꯥꯎꯆꯥ ꯍꯥꯏꯔꯁꯨ ꯈꯪꯅꯕ, ꯃꯥꯒꯤ ꯂꯧꯐꯝꯗ ꯆꯠꯂꯀꯥꯟꯗ ꯍꯟꯗꯛꯁꯤ ꯃꯅꯤꯄꯨꯔꯗ ꯇ꯭ꯔꯦꯟ ꯑꯃ ꯂꯥꯛꯑꯦ, ꯇꯣꯉꯥꯟ ꯇꯣꯉꯥꯟꯕ ꯃꯐꯝꯁꯤꯡꯗ ꯑꯩꯈꯣꯏ ꯅꯨꯃꯤꯠꯂꯩꯁꯤꯡꯁꯦ ꯊꯥꯕ꯫ ꯑꯗꯣ ꯅꯨꯃꯤꯠꯂꯩ ꯊꯥꯕꯁꯤꯅ ꯀꯃꯥꯏꯅ ꯇꯧꯒꯦ ꯍꯥꯏ ꯀꯥꯟꯗ ꯑꯩꯈꯣꯏ ꯃꯥꯒꯤ ꯐꯖꯕꯒꯤ ꯀꯔꯤꯒꯤ ꯐꯣꯇꯣ ꯅꯝꯐꯝꯒꯤ ꯃꯌꯥꯝ ꯚꯤꯖꯤꯠ ꯇꯧꯕ, ꯃꯗꯨꯁꯨ ꯑꯣꯏꯕ, ꯃꯗꯨꯁꯨ ꯅꯠꯇꯅ ꯑꯩꯈꯣꯏ ꯃꯁꯤꯗꯒꯤ, ꯃꯁꯤꯒꯤ ꯄ꯭ꯔꯗꯛꯁꯤꯅ ꯌꯥꯝꯅ ꯌꯥꯝꯅ ꯍꯥꯏꯇꯥꯔꯦ, ꯃꯥꯒꯤ ꯌꯤꯜꯁꯤ ꯌꯥꯝ ꯄꯨꯊꯣꯛꯄ, ꯃꯗꯨꯅ ꯃꯔꯝ ꯑꯣꯏꯔꯀꯥꯟꯗ ꯊꯥꯎ ꯁꯨꯡꯕꯒꯤ ꯀꯔꯤꯒꯤ ꯃꯔꯝꯗ ꯃꯌꯥꯝ ꯑꯅꯧꯕ ꯇ꯭ꯔꯦꯟ ꯑꯃ ꯂꯥꯛꯄꯅꯤ꯫ ꯑꯗꯨꯅ ꯍꯟꯗꯛ ꯑꯣꯖꯥ ꯔꯥꯖꯦꯟ ꯃꯌꯥꯝ ꯏꯅꯥꯎꯆꯥꯁꯤ ꯎꯅꯔꯀꯥꯟꯗ ꯍꯟꯗꯛꯀꯤ ꯃꯥꯒꯤ ꯂꯧꯐꯝꯁꯤꯗ ꯊꯥꯔꯤꯕ ꯅꯨꯃꯤꯠꯂꯩꯁꯤ ꯀꯔꯝꯕ ꯃꯈꯜꯒꯤ ꯅꯨꯃꯤꯠꯂꯩꯅꯣ, ꯃꯁꯤ ꯊꯥꯕꯒꯤ ꯄꯥꯟꯗꯝꯅ ꯀꯔꯤꯅꯣ, ꯀꯔꯤ ꯇꯧꯒꯗꯣꯏꯅꯣ ꯍꯥꯏꯕꯗꯨ ꯉꯁꯤ ꯑꯩꯈꯣꯏ ꯂꯧꯃꯤ ꯃꯤꯌꯥꯝ, ꯑꯩꯈꯣꯏꯒꯤ ꯚꯤꯌꯨꯋꯔꯁꯤꯡꯗ ꯈꯪꯍꯟꯖꯒꯦ꯫ ꯑꯣꯖꯥ ꯏꯅꯥꯎꯆꯥ ꯔꯥꯖꯦꯟꯕꯨ ꯇꯔꯥꯝꯅ ꯑꯣꯛꯆꯔꯤ ꯏꯂꯤꯠ ꯇꯤꯚꯤꯒꯤꯗ꯫ Thank you. ꯑꯗꯣ ꯃꯔꯨꯑꯣꯏꯅ ꯑꯩꯈꯣꯏ ꯑꯣꯖꯥꯒꯤ ꯂꯧꯐꯝꯗ ꯊꯥꯕꯤꯔꯤꯕ ꯑꯩꯈꯣꯏ ꯅꯨꯃꯤꯠꯂꯩꯁꯦ ꯀꯔꯝꯕ ꯃꯈꯜꯒꯤ ꯑꯩꯈꯣꯏ ꯅꯨꯃꯤꯠꯂꯩꯅꯣ, ꯑꯗꯨꯒ ꯀꯔꯝꯕ ꯋꯥꯈꯜꯂꯣꯟꯗꯒꯤꯅꯣ ꯁꯤ ꯃꯅꯤꯄꯨꯔꯗꯁꯨ ꯇ꯭ꯔꯦꯟ ꯑꯃ ꯂꯥꯛꯏꯀꯣ, ꯑꯩꯈꯣꯏꯒꯤ ꯅꯨꯃꯤꯠꯂꯩꯁꯤꯡꯁꯦ ꯊꯥꯔꯀꯥꯟꯗ ꯃꯗꯨꯒꯤ ꯃꯌꯥꯝ ꯆꯪꯉꯒ ꯚꯤꯖꯤꯠ ꯂꯥꯛꯄ, ꯃꯗꯨꯗꯒꯤꯁꯨ ꯑꯦꯠꯂꯤꯁ ꯁꯦꯟ ꯈꯔꯁꯨ ꯐꯪꯉꯤ꯫ ꯑꯃꯔꯣꯝꯗꯅ ꯑꯣꯖꯥꯒꯤꯗ ꯌꯥꯝ ꯑꯩꯈꯣꯏꯅ ꯏꯟꯇꯔꯦꯁꯇꯤꯡ ꯑꯣꯏꯁꯦ, ꯑꯣꯖꯥꯁꯨ ꯀꯛꯆꯤꯡ ꯕꯖꯥꯔꯗ ꯗꯨꯀꯥꯟꯁꯨ ꯇꯧꯕꯤꯔꯒ ꯑꯦꯅꯤ ꯃꯔꯨ ꯃꯔꯥꯡ ꯂꯩꯕ ꯂꯥꯛꯄꯁꯤꯡꯁꯦ ꯑꯣꯖꯥꯅ ꯂꯣꯏꯅ ꯇ꯭ꯔꯥꯌꯦꯜ ꯇꯧꯔꯀꯥꯟꯗ, ꯎꯍꯜꯂꯀꯥꯟꯗ, ꯁꯤꯅꯤ ꯑꯩꯅ ꯊꯥꯔꯤꯁꯦ ꯍꯥꯏꯔꯀꯥꯟꯗ, ꯑꯗꯣ ꯂꯧꯃꯤꯅꯁꯨ ꯌꯥꯝ ꯄꯥꯝꯕ ꯑꯣꯏꯕ꯫ ꯑꯗꯣ ꯑꯣꯖꯥꯒꯤ ꯍꯟꯗꯛꯀꯤ ꯃꯈꯜꯒꯤ ꯅꯨꯃꯤꯠꯂꯩ ꯃꯔꯨꯁꯤ ꯀꯔꯝꯕ ꯃꯈꯜꯒꯤ ꯅꯨꯃꯤꯠꯂꯩꯅꯣ, ꯑꯗꯨꯒ ꯃꯐꯝꯁꯤꯅ ꯀꯌꯥ ꯄꯥꯛ ꯆꯥꯎꯅ ꯊꯥꯕꯤꯅꯣ, ꯑꯃꯨꯛ ꯗꯤꯇꯦꯜ ꯊꯝꯕꯤꯌꯨ꯫ ꯌꯥꯝ ꯅꯨꯡꯉꯥꯏꯖꯩ, ꯄꯨꯝꯅꯃꯛꯄꯨ ꯈꯨꯔꯨꯝꯖꯔꯤ꯫ ꯀꯩꯅꯣꯅꯤ, ꯑꯩꯒꯤ ꯅꯨꯃꯤꯠꯂꯩ ꯊꯥꯕꯒꯤ ꯄꯥꯟꯗꯝꯁꯦ, ꯑꯩꯈꯣꯏ ꯃꯍꯧꯁꯥ ꯃꯃꯥꯡꯗ ꯑꯩ ꯍꯪꯒꯥꯝ ꯑꯗꯨꯝ ꯍꯨꯜꯂꯤ꯫ ꯍꯪꯒꯥꯝ ꯍꯨꯟꯕꯁꯤ ꯊꯥꯎꯁꯤ, ꯊꯥꯎ ꯊꯣꯛꯄ ꯃꯔꯨꯅꯦꯕ꯫ ꯑꯩꯈꯣꯏ, ꯑꯩꯒꯤꯗꯤ ꯀꯅꯥꯒꯨꯝꯕꯅ ꯚꯤꯖꯤꯇꯔꯒꯤ ꯀꯔꯤꯒꯤ ꯏꯟꯇꯔꯦꯁꯇ ꯊꯥꯕꯗꯤ ꯅꯠꯇꯦ꯫ ꯑꯩꯒꯤꯗꯤ ꯃꯥꯒꯤ ꯊꯥꯎ ꯊꯣꯛꯀꯤ ꯆꯥꯡꯁꯤ ꯌꯦꯡꯍꯟꯅꯤꯡꯕ, ꯄ꯭ꯂꯁ ꯑꯩꯅ ꯀꯥꯟꯅꯕꯗꯨ ꯎꯔꯒ ꯂꯧꯃꯤꯁꯤꯡꯗ ꯀꯥꯟꯅꯕꯗꯣ ꯑꯩꯅ ꯍꯥꯏꯖꯅꯤꯡꯕ ꯍꯥꯏꯇꯥꯔꯦ꯫ ꯑꯗꯨꯃꯥꯏꯅ ꯇꯧꯗꯅ ꯑꯩ ꯏꯁꯥꯃꯛꯁꯨ ꯑꯗꯨꯝ ꯐꯔꯇꯤꯂꯥꯏꯖꯔꯒꯤ ꯇꯧꯖꯕꯅꯤ꯫ ꯑꯗꯣ ꯑꯩꯅ ꯃꯔꯨꯁꯤ ꯁꯦꯂꯦꯛꯇꯤꯞ ꯇꯧꯔꯒ, ꯁꯦꯂꯦꯛꯁꯟ ꯇꯧꯔꯒ ꯑꯩꯅ ꯍꯥꯏꯔꯤꯕ ꯁꯐꯜ ꯕꯥꯏꯑꯣ ꯀꯝꯄꯅꯤꯒꯤ ꯁꯨꯔꯤꯌꯥ ꯀꯤꯔꯟ ꯍꯥꯏꯕꯅꯤ꯫ ꯑꯁꯤꯒꯤ ꯃꯈꯜꯁꯤ ꯃꯣꯏꯅ ꯑꯣꯏꯜ ꯀꯟꯇꯦꯟꯁꯤ ꯌꯥꯝ ꯋꯥꯡꯅ ꯌꯥꯎꯋꯦ ꯍꯥꯏꯗꯅ, ꯑꯩꯈꯣꯏ ꯑꯗꯨꯃꯥꯏꯅ ꯇꯧꯗꯅ ꯃꯈꯣꯏꯗꯒꯤ ꯂꯧꯔꯒ ꯑꯩꯅ ꯇ꯭ꯔꯥꯌꯦꯜ ꯇꯧꯖꯕꯅꯤ꯫ ꯑꯩꯒꯤ ꯄꯥꯟꯗꯝꯗꯤ, ꯁꯦꯡꯅ ꯍꯥꯏꯔꯒꯗꯤ, ꯑꯩ ꯄꯥꯟꯗꯝꯁꯤ ꯀꯔꯤꯅꯣ ꯍꯥꯏꯔꯀꯥꯟꯗ, ꯍꯪꯒꯥꯝ ꯊꯥꯕꯁꯤ ꯂꯧ ꯃꯔꯥꯡ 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 ꯊꯥꯅꯩ꯫ ꯀꯛꯆꯤꯡꯁꯦ ꯍꯪꯒꯥꯝ ꯌꯥꯝ ꯄꯥꯝꯃꯦ ꯃꯐꯝꯁꯦ꯫ ꯑꯗꯨꯒ ꯁꯨꯛꯈꯪ ꯈꯪꯍꯧꯗꯅ ꯉꯔꯥꯡ ꯅꯍꯥꯟ ꯂꯦꯟꯗꯨꯅ ꯂꯧ ꯑꯝꯇ ꯌꯩꯈꯤꯗꯕ꯫ ꯀꯔꯤꯝꯇ ꯌꯩꯕ ꯌꯥꯈꯤꯗ꯭ꯔꯦ, ꯄꯨꯡꯃꯥꯡ ꯃꯥꯡꯈꯤꯕ꯫ ꯁꯤꯒꯨꯝꯕꯁꯤ ꯌꯥꯝ ꯅꯨꯡꯉꯥꯏꯇꯕ ꯍꯥꯏꯇꯥꯔꯦ꯫ ꯑꯗꯨ ꯅꯨꯃꯤꯠ ꯂꯩ ꯑꯣꯏꯔꯒꯗꯤ ꯑꯗꯨꯛ ꯍꯛꯅ ꯃꯥꯡꯕꯒꯤ ꯆꯥꯡꯗꯨꯗꯤ ꯂꯩꯔꯣꯏꯗꯧꯕ꯫ ꯍꯣꯏ꯫ ꯑꯗꯨꯒ ꯐꯥꯔꯃꯔꯁꯤꯡꯗꯁꯨ ꯃꯥꯅ ꯂꯧ ꯃꯔꯥꯝꯗ ꯊꯣꯛꯏꯕ ꯍꯪꯒꯥꯝ ꯃꯔꯨꯒꯤ ꯆꯥꯡꯗꯨꯒ ꯅꯨꯃꯤꯠ ꯂꯩꯅ ꯊꯣꯛꯂꯛꯏꯕ ꯃꯥꯒꯤ ꯊꯥꯎꯒꯤ ꯆꯥꯡꯗꯨꯒ ꯍꯥꯏꯇꯥꯔꯦ, ꯆꯥꯡꯗꯝꯅꯕꯗ ꯍꯪꯒꯥꯝꯗꯤ ꯃꯣꯟꯗ ꯀꯤꯂꯣ 12ꯗ ꯊꯣꯛꯄ, ꯅꯨꯃꯤꯠ ꯂꯩꯗꯤ ꯃꯣꯟ ꯑꯃ ꯁꯨꯡꯕ ꯃꯇꯝꯗ 50% ꯊꯣꯛꯄꯅꯤꯅ ꯂꯧꯃꯤꯁꯤꯡꯗ ꯌꯥꯝ ꯀꯥꯟꯅꯒꯅꯤ ꯍꯥꯏꯕꯁꯤ ꯑꯩꯅ ꯑꯦꯋꯥꯔꯅꯦꯁ ꯄꯤꯅꯅꯕꯒꯤꯗꯃꯛ ꯑꯩꯅ ꯇ꯭ꯔꯥꯌꯦꯜ ꯇꯧꯔꯒ, ꯑꯁꯤꯗꯤ ꯀꯥꯟꯅꯩꯅꯦ, ꯁꯤꯅ ꯐꯩꯅꯦꯅ ꯍꯥꯏꯅ ꯐꯥꯔꯃꯔꯁꯤꯡꯗ ꯑꯩ ꯁꯨꯃꯥꯏꯅ ꯍꯥꯏꯒꯦꯗꯅ ꯑꯩꯁꯤ ꯀꯟꯅ ꯍꯟꯗꯛꯇ ꯇ꯭ꯔꯥꯏ ꯇꯧꯖꯕꯅꯤ꯫ ꯃꯃꯥꯡꯗ ꯑꯃꯨꯛ ꯊꯥꯗ꯭ꯔꯤ꯫ ꯃꯔꯨꯑꯣꯏꯅ ꯑꯩꯈꯣꯏ ꯑꯍꯥꯟꯕꯁꯨ ꯊꯥꯕꯤꯔꯤ, ꯑꯗꯨꯒ ꯃꯥꯒꯤ ꯃꯇꯝꯁꯤ ꯅꯨꯃꯤꯠ ꯀꯌꯥꯅꯤꯗ ꯑꯣꯏ, ꯑꯗꯨꯒ ꯊꯥꯕꯒꯤ ꯃꯑꯣꯡꯁꯤꯅ ꯃꯥꯒꯤ ꯍꯦꯛ ꯊꯥꯈ꯭ꯔ ꯃꯇꯨꯡꯗ ꯂꯣꯛꯄꯒꯤ ꯇꯥꯏꯃꯤꯡꯁꯦ ꯍꯥꯏꯇꯥꯔꯦꯀꯣ, ꯍꯣꯏ꯫ ꯑꯁꯤ ꯅꯨꯃꯤꯠ ꯀꯌꯥꯅꯤꯃꯨꯛ ꯆꯪꯉꯤ, ꯀꯃꯥꯏꯅ ꯇꯧꯏ? ꯃꯣꯏꯅ ꯀꯩꯅꯣꯁꯤꯗ ꯂꯤꯇꯔꯦꯆꯔꯗ ꯄꯤꯔꯤꯁꯦ, 120 ꯗꯦꯖꯇ ꯂꯣꯛꯀꯅꯤ ꯍꯥꯏꯕꯅꯤ꯫ ꯑꯗꯨ ꯋꯦꯗꯔ ꯈꯦꯠꯅꯕꯒꯤ ꯃꯇꯨꯡ ꯏꯟꯅ ꯑꯩꯈꯣꯏ ꯃꯅꯤꯄꯨꯔꯅ ꯈꯤꯇꯪꯗꯤ ꯏꯪꯕꯅꯤꯅ ꯑꯣꯏꯗꯧ ꯃꯥꯜꯂꯦ꯫ 75ꯗ ꯁꯥꯠꯀꯗꯕ ꯂꯩꯗꯣ 91 ꯗꯦꯖꯇ ꯑꯗꯨꯝ ꯁꯥꯠꯂꯛꯄ꯫ ꯑꯩꯅ ꯊꯥꯖꯩꯁꯤ ꯗꯤꯁꯦꯝꯕꯔ ꯐꯥꯔꯁ ꯋꯤꯛꯇ ꯊꯥꯕꯅꯦ꯫ ꯃꯇꯝꯗꯨꯗꯤ ꯌꯥꯝ ꯀꯔꯤ ꯍꯥꯏꯅꯤ, ꯌꯥꯝ ꯏꯪꯕ ꯃꯇꯝꯁꯨ ꯑꯣꯏꯕ꯫ ꯑꯗꯨꯅ ꯃꯔꯝ ꯑꯣꯏꯔꯒ ꯑꯣꯏꯗꯧ ꯃꯥꯜꯂꯦ꯫ ꯈꯤꯇꯪ ꯃꯇꯝꯗꯤ ꯁꯥꯡꯗꯣꯔꯛꯏ꯫ ꯑꯗꯣ ꯍꯧꯖꯤꯛꯁꯤ 120 ꯗꯦꯖ ꯍꯥꯏꯁꯦ ꯌꯥꯝ ꯈꯦꯠꯅꯕꯗꯤ ꯅꯠꯇꯦ, ꯅꯨꯃꯤꯠ 5 10ꯅꯤ, ꯍꯞꯇꯥ 2-3ꯒꯤ ꯋꯥꯅꯤ꯫ ꯍꯣꯏ꯫ ꯑꯗꯨꯒ ꯑꯗꯨꯝ ꯑꯗꯨꯃꯥꯏꯅ ꯂꯣꯛꯀꯅꯦꯅ ꯑꯗꯨꯝ ꯈꯜꯂꯤ꯫ ꯃꯔꯨꯞꯅꯁꯨ ꯍꯥꯏꯕꯤꯔꯤꯀꯣ, ꯑꯗꯨꯒ ꯑꯩꯈꯣꯏꯅ ꯁꯨꯝ ꯅꯨꯃꯤꯠꯂꯩꯁꯤ ꯌꯦꯡꯖꯔꯀꯥꯟꯗ ꯑꯇꯣꯞꯄ ꯃꯐꯝꯗ ꯁꯥꯠꯂꯤꯕ ꯅꯨꯃꯤꯠꯂꯩꯁꯤꯒꯤ ꯁꯥꯠꯄꯒꯤ ꯂꯩꯒꯤ ꯄꯥꯛꯄꯒꯤ ꯆꯥꯡꯁꯦ ꯌꯥꯝ ꯈꯦꯠꯅꯕ ꯍꯥꯏꯇꯥꯔꯦ꯫ ꯑꯣꯖꯥꯁꯨ ꯑꯍꯥꯟꯕ ꯊꯥꯕꯤꯕꯅꯤ꯫ ꯍꯣꯏ꯫ ꯆꯥꯎꯔꯥꯛꯅ ꯃꯁꯤ ꯑꯩꯈꯣꯏ ꯄꯥꯝꯕꯤ ꯑꯃꯗ ꯂꯩ ꯀꯌꯥꯃꯨꯛꯀꯤ ꯁꯥꯠꯂꯤ, ꯑꯗꯨꯒ ꯃꯥꯒꯤ ꯃꯔꯨꯁꯤ ꯀꯌꯥꯃꯨꯛꯀ ꯐꯪꯒꯦ ꯍꯥꯏꯐꯦꯠ ꯆꯥꯡ ꯌꯦꯡꯕꯤꯔꯕ꯭ꯔꯥ, ꯀꯃꯥꯏꯅ ꯇꯧꯏ? ꯑꯩ ꯌꯥꯝ ꯀꯨꯞꯊꯅ ꯌꯦꯡꯖꯔꯦ꯫ ꯍꯣꯏ꯫ ꯑꯩ ꯇ꯭ꯔꯥꯌꯦꯜ ꯇꯧꯕꯅꯤꯅ꯫ ꯅꯨꯃꯤꯠꯂꯩꯁꯦ ꯃꯅꯤꯄꯨꯔꯗ ꯊꯥꯅꯔꯤꯁꯤ ꯐ꯭ꯂꯥꯋꯔꯒꯤ ꯑꯣꯏꯅ ꯊꯥꯕ, ꯚꯤꯖꯤꯇꯔ ꯃꯌꯥꯝ ꯂꯥꯛꯑꯒ ꯁꯦꯟ ꯇꯥꯟꯕꯒꯤ ꯏꯟꯇꯔꯦꯁꯇ ꯑꯗꯨꯝ ꯊꯥꯕ ꯃꯤꯁꯨ ꯂꯩꯌꯦꯕꯀꯣ꯫ ꯍꯣꯏ, ꯍꯣꯏ꯫ ꯑꯗꯣ ꯑꯩꯒꯤꯗꯤ ꯅꯠꯇꯦ꯫ ꯑꯩꯗ ꯐꯥꯔꯃꯔꯁꯤꯡꯒꯤ ꯏꯟꯇꯔꯦꯁꯇ ꯊꯥꯕꯅꯤ꯫ ꯑꯗꯣ ꯑꯦꯡꯒꯜꯁꯦ ꯃꯌꯥꯝ ꯌꯥꯝꯈ꯭ꯔꯦ꯫ ꯀꯅꯥ ꯑꯃꯅ ꯂꯩ ꯐꯖꯕ ꯌꯦꯡꯉꯩ, ꯀꯅꯥ ꯑꯃꯅ ꯊꯥꯎꯊꯣꯛꯀꯤ ꯌꯦꯡꯉꯩ, ꯀꯅꯥ ꯑꯃꯅ ꯃꯇꯧ ꯀꯔꯝꯅ how to harvest ꯊꯤꯔꯩ, ꯃꯈꯜ ꯃꯈꯜ ꯃꯈꯜꯅꯤ꯫ ꯑꯗꯨꯕꯨ ꯑꯩꯒꯤ ꯃꯣꯠꯇꯗꯤ ꯑꯩꯗꯤ ꯃꯔꯨꯑꯣꯏꯅ ꯊꯥꯎꯒꯤ ꯊꯣꯛꯄꯒꯤ ꯆꯥꯡ ꯄꯣꯠꯊꯣꯛꯇꯨꯗ ꯑꯩ ꯊꯥꯖꯕꯅꯤ꯫ ꯑꯗꯨꯅ ꯃꯥꯒꯤ ꯄꯥꯛꯄꯒꯤ ꯁꯥꯏꯖꯁꯦ, ꯃꯁꯤ ꯑꯁꯨꯛꯀꯤ ꯃꯇꯤꯛ ꯄꯥꯛꯏ꯫ ꯂꯩ ꯑꯃꯗ ꯍꯦꯟꯅ ꯁꯥꯠꯇꯦ꯫ ꯄꯥꯝꯕꯤ ꯑꯃꯗ? ꯄꯥꯝꯕꯤ ꯑꯃꯗ꯫ ꯍꯣꯏ꯫ ꯁꯤꯡꯒꯜ, ꯃꯁꯤ ꯃꯣꯏꯒꯤ ꯀꯝꯄꯅꯤꯅ ꯑꯆꯨꯝꯕꯅꯤ ꯍꯥꯏ꯫ ꯍꯥꯏꯗꯤ ꯌꯥꯝ ꯁꯥꯠꯂꯒꯗꯤ ꯃꯥ ꯌꯥꯗꯦ ꯍꯥꯏꯕ, ꯂꯥꯜꯂꯤ ꯍꯥꯏꯕ ꯕ꯭ꯔꯤꯠꯇꯣ꯫ ꯑꯗꯨꯅ ꯃꯥꯁꯤ ꯁꯤꯡꯒꯜ ꯁꯥꯠꯂꯤ꯫ ꯄꯥꯛꯄꯒꯤ ꯁꯥꯏꯖꯁꯤ ꯈ꯭ꯋꯥꯏꯗꯒꯤ ꯆꯥꯎꯕ ꯑꯄꯥꯛꯄꯗ ꯑꯩꯅ ꯑꯣꯟ ꯃꯇꯝꯗ ꯏꯟꯆꯤ 15 ꯗꯥꯏꯃꯤꯇꯔꯁꯤ ꯐꯪꯕ꯫ ꯑꯗꯨꯒ ꯈ꯭ꯋꯥꯏꯗꯒꯤ ꯄꯤꯛꯄꯗꯨꯅ 8.5ꯒꯨꯝꯕ ꯐꯪꯉꯤ꯫ ꯑꯗꯨꯒ ꯃꯥꯏ ꯃꯔꯨꯁꯦ ꯑꯩꯅ ꯈꯤꯛꯇꯣꯛꯇꯅ ꯌꯦꯡꯉꯦꯕ꯫ ꯐ꯭ꯔꯦꯁ ꯑꯣꯏꯅ ꯏꯇꯦꯛ ꯇꯦꯛꯅ ꯈꯤꯛꯇꯣꯛꯑ ꯌꯦꯡꯕ ꯃꯇꯝꯗ ꯑꯄꯥꯛꯄꯗꯣ ꯄꯋꯥ ꯑꯃꯒꯤ ꯆꯥꯡ ꯇꯥꯏ꯫ ꯑꯗꯨꯒ ꯑꯄꯤꯛꯄꯗꯨꯅ ꯒ꯭ꯔꯥꯝ 180 ꯁꯨꯃꯥꯏꯅ ꯇꯥꯏ꯫ ꯑꯗꯣ ꯀꯪꯗꯤ ꯀꯪꯗ꯭ꯔꯤ, ꯀꯪꯉꯒꯗꯤ ꯈꯤꯇꯪꯁꯨ ꯂꯦꯁꯇꯤ ꯑꯣꯏꯔꯛꯀꯅꯤ꯫ ꯃꯥꯅꯦ, ꯃꯥꯅꯦ, ꯀꯪꯁꯤꯜꯂꯀꯥꯟꯗꯗꯤ꯫ ꯑꯗꯣ ꯄꯨꯟꯅ ꯑꯩ ꯊꯥꯔꯤꯁꯤ ꯂꯧ ꯑꯩꯈꯣꯏꯒꯤ ꯃꯔꯥꯛꯇ ꯈꯤꯇꯪ ꯇꯥꯕ ꯍꯥꯏꯒ ꯇꯥꯔꯦ, ꯁꯪꯒꯝ ꯑꯃ ꯂꯧꯈꯥꯏꯒꯤ ꯆꯥꯡꯗ ꯑꯣꯏꯔꯦ꯫ ꯑꯩ ꯌꯥꯝ ꯄꯥꯛ ꯆꯥꯎꯅ ꯊꯥꯖꯕꯗꯤ ꯅꯠꯇꯦ, ꯇ꯭ꯔꯥꯏꯌꯦꯜ ꯇꯧꯕꯅꯤꯅ꯫ ꯑꯗꯣ ꯃꯁꯤ ꯑꯩ ꯃꯣꯟ 30 ꯃꯣꯟꯒꯨꯝꯕ, 25 ꯇꯨ 30 ꯃꯣꯟꯗꯤ ꯐꯪꯒꯗ꯭ꯔꯥ ꯍꯥꯏꯅ ꯑꯩ ꯑꯁꯥ ꯇꯧꯏ꯫ ꯍꯣꯏ, ꯌꯥꯝꯅ꯫ ꯑꯗꯨꯒ ꯃꯁꯤꯒꯤ ꯂꯩꯕꯥꯛ ꯂꯩꯍꯥꯎꯒꯤꯁꯦ, ꯃꯁꯤ ꯑꯩꯈꯣꯏ ꯇꯤꯟ ꯅꯨꯡ ꯀꯔꯤ ꯀꯔꯥ ꯇꯥꯗꯅꯕ ꯍꯥꯏꯇꯥꯔꯦꯀꯣ, ꯂꯩꯕꯥꯛ ꯂꯩꯍꯥꯎꯒꯤ ꯃꯇꯝ ꯁꯦꯝꯃꯛꯄ ꯃꯇꯝꯗ ꯀꯔꯤ ꯀꯔꯤ ꯁꯤꯖꯤꯟꯅꯕꯤꯒꯦ? ꯑꯗꯨꯒ ꯊꯥꯔꯛꯄꯒꯤ ꯉꯁꯥꯏꯒꯤ ꯑꯩꯈꯣꯏꯅ 90 ꯗꯦꯖ, 120 ꯍꯥꯏꯔꯒꯁꯨ, ꯑꯩꯈꯣꯏ ꯃꯇꯝ ꯈꯤꯇꯪ ꯁꯥꯡꯗꯣꯛꯑꯦ ꯍꯥꯏꯔꯒꯁꯨ, ꯀꯔꯤ ꯀꯔꯤ ꯂꯥꯏꯅꯥ ꯇꯤꯟꯅꯥ ꯇꯥꯔꯛꯈꯤꯕ꯭ꯔꯥ? ꯑꯗꯨꯒ ꯃꯥꯒꯤ ꯂꯩꯕꯥꯛ ꯂꯩꯍꯥꯎꯁꯤ ꯀꯔꯤ ꯀꯔꯤ ꯍꯥꯔꯒꯨꯝꯕ ꯍꯥꯞꯄꯤꯕ꯭ꯔꯥ? ꯀꯃꯥꯏꯅ ꯇꯧꯕꯤꯕ ꯊꯝꯕꯤꯌꯨ꯫ ꯍꯣꯏ, ꯑꯩꯁꯤ ꯐꯖꯅ ꯈꯣꯏꯔꯦ, ꯆꯨꯔꯤ ꯆꯤꯡꯈꯠꯂꯦ꯫ ꯆꯨꯔꯤꯁꯤꯗ ꯑꯍꯨꯝ ꯑꯍꯨꯝ ꯊꯥꯔꯛꯄꯅꯦ, ꯀꯥꯡꯈꯨꯜ ꯑꯍꯨꯝ ꯑꯍꯨꯝ꯫ ꯑꯗꯣ ꯊꯥꯔꯝꯗꯥꯏꯁꯤꯗ ꯑꯩꯅ ꯄꯥꯝꯕꯤ ꯑꯃ ꯊꯥꯔꯕꯅꯤꯅ ꯃꯥꯒꯤ ꯃꯆꯤꯟꯖꯥꯛꯇꯤ ꯄꯤꯗ ꯌꯥꯗꯕꯅꯤꯅ, ꯑꯩꯅ ꯐꯔꯇꯤꯂꯥꯏꯖꯔꯁꯤ ꯈꯔ SSPꯒꯨꯝꯕ, SSP half bags, ꯑꯗꯨꯒ ꯀꯩꯅꯣꯗ ꯌꯨꯔꯤꯌꯥꯗ 1 ꯕꯦꯒꯁꯦ ꯑꯩꯅ ꯑꯅꯤꯔꯛ ꯆꯥꯏꯅꯕꯅꯦ꯫ ꯑꯗꯨꯝ ꯑꯩ ꯈꯛꯇꯪ ꯆꯪꯉꯤ ꯑꯩꯗꯤ꯫ ꯑꯗꯨ ꯍꯦꯟꯅ ꯆꯪꯗꯦ꯫ ꯑꯗꯣ ꯑꯩ ꯂꯝꯁꯤ ꯂꯩꯉꯣꯏꯁꯨ ꯈꯤꯇꯪ ꯆꯦꯟꯕ ꯍꯥꯏꯒꯗ꯭ꯔꯥ, ꯂꯩꯍꯥꯎ ꯌꯥꯝ ꯃꯥꯒ ꯈꯔꯁꯨ ꯄꯛꯅꯕꯖꯥꯠꯅꯤ꯫ ꯑꯗꯨꯃꯥꯏꯅ ꯇꯧꯗꯅ ꯑꯩ ꯊꯥꯕꯅꯦ꯫ ꯑꯗꯨ ꯃꯥꯁꯤ ꯁꯤꯠꯁꯦ, ꯃꯁꯤ ꯑꯩꯈꯣꯏꯅ ꯄꯣꯠ ꯈꯨꯗꯤꯡꯃꯛꯄꯁꯤ ꯁꯤꯠꯀꯤ ꯃꯈꯥ ꯌꯥꯝ ꯄꯣꯜꯂꯦ ꯍꯥꯏꯖꯩꯕ꯫ ꯑꯗꯨ ꯁꯤꯠꯀꯤ ꯃꯈꯥ ꯌꯥꯝ ꯄꯣꯟꯕꯅꯤꯅ ꯁꯤꯠꯁꯤ ꯌꯥꯝ ꯈꯟꯕ ꯑꯃꯗꯤ ꯁꯦꯂꯦꯛꯁꯟ ꯇꯧꯕꯁꯤꯃꯗꯤ ꯗꯔꯀꯥꯔ ꯑꯣꯏꯕ꯭ꯔꯥ ꯈꯜꯂꯤ꯫ ꯑꯗꯣ ꯑꯩꯒꯤꯁꯤꯗꯤ ꯊꯥꯈꯤꯕꯗꯤ ꯉꯁꯤ ꯐꯥꯎꯕꯗ ꯍꯥꯏꯗꯤ ꯌꯥꯝ ꯀꯟꯅ ꯑꯩ ꯍꯤꯗꯥꯛꯇꯤ ꯀꯥꯞꯄꯤ꯫ ꯀꯥꯞꯄꯤꯕ ꯍꯤꯗꯥꯛꯁꯤ ꯃꯥꯏ ꯒ꯭ꯔꯣꯠ ꯂꯩꯅꯅꯕ, ꯑꯗꯒꯤ ꯇꯤꯜ ꯀꯥꯡ ꯇꯥꯗꯅꯕ ꯃꯔꯛꯇ ꯀꯥꯞꯆꯕꯒꯤ ꯋꯥꯅꯤ꯫ ꯑꯗꯨ ꯌꯥꯝ ꯀꯟꯅ ꯄꯥꯝꯕꯤꯁꯤꯗ ꯇꯤꯜ ꯀꯥꯡꯁꯨ ꯀꯥ ꯍꯦꯟꯅ ꯇꯥꯒꯟꯗꯦ, ꯇꯥꯗꯕ ꯄꯥꯝꯕꯤꯁꯨ ꯑꯣꯏꯌꯦꯕ꯫ ꯃꯔꯨꯁꯤ ꯈꯜꯂꯀꯥꯟꯗ ꯁꯦꯂꯦꯛꯁꯟꯁꯤꯗ ꯈꯜꯂꯛꯀꯗꯣꯏꯁꯤꯀꯣ꯫ ꯑꯗꯨꯅ ꯍꯥꯞꯄꯤꯁꯤ ꯑꯩꯅ ꯍꯥꯔꯁꯤ ꯆꯥꯏꯔꯦ, ꯃꯔꯨꯅ ꯊꯥꯔꯦ, ꯈꯣꯝꯖꯤꯜꯂꯦ, ꯍꯥꯔ ꯈꯤꯇꯪ ꯆꯥꯏꯕꯤꯔꯒ ꯃꯈꯣꯡ ꯈꯣꯝꯖꯤꯜꯂꯦ꯫ Then ꯑꯗꯨꯒꯤ ꯃꯇꯨꯡꯗ ꯅꯨꯃꯤꯠ ꯊꯥ ꯐꯥꯔꯛꯄꯒꯤ ꯂꯝꯗꯝ ꯑꯗꯨꯋꯥꯏꯗ ꯂꯩꯃꯥꯏꯗꯒꯤ ꯃꯅꯥ ꯑꯅꯤ ꯑꯍꯨꯝ ꯄꯥꯜꯂꯛꯄꯒꯤ ꯇꯥꯏꯃꯤꯡꯁꯤꯗ ꯑꯩꯅ ꯑꯩꯈꯣꯏꯒꯤ ꯀꯩꯅꯣꯁꯤ ꯍꯥꯔ ꯆꯥꯏꯕ ꯃꯇꯝꯗꯨꯗ ꯍꯥꯏꯇꯥꯔꯦ, ꯆꯥꯏꯗꯣꯏꯅꯦꯕ꯫ ꯑꯗꯨꯀꯥꯟꯗ ꯑꯩꯈꯣꯏꯅ ꯁꯥꯏ ꯄꯋꯥꯔ ꯄ꯭ꯂꯁ ꯍꯥꯏꯕ ꯍꯤꯗꯥꯛ ꯃꯍꯤ ꯑꯃ ꯊꯣꯛꯑꯦꯕꯀꯣ꯫ ꯍꯥꯏꯔꯤꯁꯤ ꯃꯥꯁꯤ ꯌꯨꯔꯤꯌꯥꯒ ꯇꯣꯠꯂꯒ ꯆꯥꯏꯕꯗꯤ ꯌꯥꯝ ꯀꯥꯟꯅꯕ ꯄꯣꯠ ꯑꯣꯏꯕ ꯍꯥꯏꯇꯥꯔꯦ꯫ ꯃꯁꯤ ꯀꯩꯅꯣꯅꯤ, ꯃꯣꯏꯅ ꯚꯤꯇꯥꯃꯤꯟꯁꯨ ꯍꯥꯏꯗꯦ꯫ ꯀꯣ, ꯐꯔꯃꯦꯟꯇꯦꯠ ꯑꯣꯔꯒꯥꯅꯤꯛ ꯐꯔꯇꯤꯂꯥꯏꯖꯔ ꯍꯥꯏ ꯃꯣꯏꯅ ꯍꯥꯏ ꯀꯥꯟꯗ꯫ ꯍꯥꯏꯔꯤꯕ ꯃꯍꯤꯁꯤ ꯑꯩꯅ ꯇꯣꯠꯂꯦ ꯌꯨꯔꯤꯌꯥꯁꯤꯗ, ꯑꯗꯨꯒ ꯆꯥꯏꯔꯒ ꯃꯈꯣꯡ ꯈꯣꯝꯖꯤꯜꯂꯤꯅꯦꯕ꯫ ꯌꯨꯔꯤꯌꯥ ꯈꯛꯇꯗ ꯇꯣꯠꯄꯅꯤ, ꯁꯨꯄꯔꯅ ꯀꯣꯟꯅ ꯇꯣꯠꯂꯒ꯫ ꯑꯗꯩ ꯑꯃꯨꯛ ꯃꯥꯁꯤ ꯆꯥꯏꯈ꯭ꯔ ꯃꯈꯣꯡ ꯈꯣꯝꯖꯤꯜꯂ ꯃꯇꯨꯡ ꯑꯩꯈꯣꯏꯅ ꯏꯁꯤꯡ ꯄꯤꯗꯅ꯫ ꯑꯩꯗꯤ ꯏꯁꯤꯡꯁꯤ ꯇꯦꯛꯅꯣꯂꯣꯖꯤꯁꯤ ꯔꯦꯟ ꯄꯥꯏꯞ ꯁꯤꯁꯇꯦꯝꯗ ꯇꯧꯋꯦ꯫ ꯍꯣꯏ꯫ ꯔꯦꯟ ꯄꯥꯏꯞ ꯁꯤꯁꯇꯦꯝꯁꯤꯗ ꯑꯩꯅ ꯀꯥꯞꯊꯣꯛꯄ ꯂꯣꯏꯔꯒ ꯑꯩꯅ ꯃꯊꯛꯁꯤꯗ ꯃꯅꯥꯁꯤꯗ ꯁꯥꯏ ꯄꯋꯥꯔ ꯄ꯭ꯂꯁꯁꯦ ml 25 pump ꯑꯃꯗ ꯌꯥꯜꯂꯒ ꯑꯩꯅ ꯀꯥꯞꯄꯅꯤ꯫ ꯀꯥꯞꯄ ꯃꯇꯝꯗ ꯃꯥꯏ ꯃꯅꯥꯁꯤ ꯂꯪꯇ꯭ꯔꯤꯛ ꯂꯪꯉꯒ ꯌꯥꯝ ꯇꯦꯁꯇꯤꯡ ꯑꯣꯏꯅ ꯌꯥꯝ ꯐꯖꯅ ꯍꯥꯏꯇꯥꯔꯦ ꯇꯧꯏ꯫ ꯑꯗꯨꯒ ꯅꯥꯔꯛꯇꯅꯕ ꯌꯦꯛꯂꯛꯇꯅꯕ ꯄꯥꯝꯕꯤ ꯑꯃ ꯊꯥꯔꯃꯤ ꯁꯦꯟꯅꯕ ꯑꯃꯗꯤ ꯆꯪꯕꯅꯤꯅ꯫ ꯆꯨꯝꯃꯤ, ꯆꯨꯝꯃꯤ꯫ ꯅꯥꯔꯛꯇꯅꯕ ꯑꯩꯅ ꯁꯥꯏꯖꯣꯛꯁ ꯍꯥꯏꯕ ꯍꯤꯗꯥꯛꯇꯣ ꯑꯩꯅ ꯈꯔ ꯀꯥꯞꯄꯦ꯫ ꯃꯥꯒꯤ ꯐꯪꯒꯤꯁꯥꯏꯠꯀꯨꯝꯕ ꯀꯔꯤꯒꯨꯝꯕ ꯂꯥꯛꯇꯅꯕ꯫ ꯑꯗꯣ ꯑꯗꯨꯝ ꯉꯟꯅ ꯇꯧꯈꯤꯕꯩꯅꯤ ꯈꯪꯗꯦ, ꯀꯔꯤꯒꯤꯅꯤ ꯈꯪꯗꯦ, ꯊꯣꯏꯗꯣꯛꯄ ꯀꯩꯁꯨ ꯇꯥꯈꯤꯗ꯭ꯔꯦ꯫ ꯍꯧꯖꯤꯛꯇꯤ ꯂꯣꯛꯄ ꯌꯥꯕꯒꯤ ꯁ꯭ꯇꯦꯖꯇ ꯂꯩꯁꯤꯜꯂꯛꯑꯦ ꯍꯥꯏꯇꯥꯔꯦ꯫ ꯑꯣꯖꯥ, ꯃꯔꯨꯑꯣꯏꯅ ꯑꯩꯈꯣꯏꯅ ꯈꯪꯖꯅꯤꯡꯉꯤꯁꯦ, ꯃꯁꯤ ꯑꯩꯈꯣꯏ ꯂꯣꯛꯑ ꯃꯇꯨꯡꯗ ꯀꯥꯏꯀꯣ, ꯃꯁꯤ ꯊꯥꯎꯗ ꯅꯠꯇꯅ ꯀꯔꯤ ꯀꯔꯤꯅꯣ, ꯀꯔꯝ ꯀꯔꯝꯕ ꯃꯑꯣꯡꯗꯅꯣ ꯁꯤꯖꯤꯟꯅꯕꯤꯗꯣꯏꯁꯦ, ꯃꯗꯨꯁꯨ ꯑꯗꯨꯝ ꯊꯝꯕꯤꯌꯨ꯫ ꯑꯩꯒꯤꯁꯤ ꯆꯥꯡꯌꯦꯡ ꯃꯈꯜ ꯑꯃꯅꯤ ꯍꯥꯏꯇꯥꯔꯦ꯫ ꯑꯩꯅ ꯈꯟꯖꯔꯤꯁꯤ, ꯃꯁꯤ ꯍꯥꯔꯚꯦꯁ ꯇꯧꯔꯒ ꯊꯥꯎꯒꯤ ꯃꯦꯟꯂꯤ ꯐꯣꯀꯁꯇꯤ ꯊꯥꯎꯅꯤ ꯑꯩꯅ ꯄꯤꯖꯔꯤꯁꯤꯀꯣ꯫ ꯑꯗꯨꯕꯨ ꯕ꯭ꯔꯃꯥꯔꯣꯝꯗꯒꯤ ꯂꯥꯛꯏꯕ ꯃꯔꯨꯁꯤꯡꯁꯦ ꯆꯥꯅꯕ ꯑꯣꯏꯅ ꯃꯣꯏ ꯄꯦꯀꯤꯡꯗ ꯊꯥꯔꯛꯏꯕ꯫ ꯁꯨꯝꯕ ꯃꯑꯣꯡꯁꯤꯗ ꯑꯩꯈꯣꯏ ꯁꯤꯗꯁꯨ ꯁꯦꯝꯕ ꯌꯥꯔꯒꯗꯤ ꯍꯦꯟꯅ ꯀꯥꯟꯅꯒꯗ꯭ꯔꯥ ꯍꯥꯏꯅ ꯑꯩ ꯑꯁꯥꯗꯤ ꯇꯧꯔꯤ꯫ ꯑꯗꯨ ꯌꯦꯡꯕꯗꯤ ꯅꯠꯇ꯭ꯔꯤꯀꯣ꯫ ꯑꯗꯨꯁꯨ ꯑꯗꯨꯝ ꯇꯧꯕ ꯌꯥꯕ꯭ꯔꯥ ꯍꯥꯏꯅ ꯑꯩ ꯊꯃꯣꯏꯗꯗꯤ ꯐꯥꯎꯋꯦ꯫ ꯑꯗꯨꯅꯦ ꯑꯩꯈꯣꯏꯅꯁꯨ ꯍꯌꯦꯡ ꯁꯨꯡꯕꯒꯤ ꯃꯇꯝꯒꯤꯗꯨꯗ ꯀꯌꯥꯝ ꯊꯣꯛꯀꯦ ꯈꯣꯠꯀꯦ, ꯑꯗꯨꯒ ꯃꯣꯏ ꯌꯣꯟꯕ ꯂꯩꯗꯅꯀꯣ, ꯃꯗꯨꯒꯤ ꯊꯥꯎꯁꯤꯒꯤ, ꯑꯗꯨꯒ ꯃꯥꯒꯤ ꯇꯦꯁ ꯍꯥꯏꯇꯥꯔꯦꯀꯣ, ꯃꯗꯨꯅ ꯀꯃꯥꯏꯅ ꯇꯧꯒꯦ ꯑꯗꯨꯁꯨ ꯑꯩꯈꯣꯏ ꯂꯥꯛꯆꯒꯦ꯫ ꯑꯗꯣ ꯍꯧꯖꯤꯛ ꯀꯩꯅꯣꯒꯤ ꯑꯩꯈꯣꯏ ꯈꯥꯎꯕꯒꯤꯁꯨ ꯑꯗꯨꯒꯤꯗꯣ ꯑꯃꯨꯛꯇꯪ ꯈꯥꯎꯔꯒ ꯈꯣꯠꯂꯒ ꯑꯃꯨꯛꯇꯪ ꯑꯩꯈꯣꯏ ꯌꯦꯡꯃꯤꯟꯅꯁꯤ ꯄꯨꯟꯅ꯫ ꯐꯔꯦ, ꯐꯔꯦ꯫ ꯑꯗꯨꯃꯥꯏꯅ ꯈꯥꯎꯁꯤ꯫ ꯍꯥꯔꯚꯦꯁ ꯇꯧꯕꯁꯦ ꯑꯩꯈꯣꯏ ꯃꯣꯏꯒꯤ, ꯑꯩꯅ ꯃꯄꯥꯟ ꯌꯨꯇꯨꯕꯇꯩ ꯀꯩꯗꯩ ꯌꯦꯡꯉꯒ ꯎꯖꯕꯗ ꯃꯣꯏꯅ ꯁꯨꯃꯥꯏꯅ ꯈ꯭ꯋꯥꯡꯃꯨꯛ ꯋꯥꯡꯅ ꯁꯨꯃꯥꯏꯅ ꯀꯛꯑꯦꯕ꯫ ꯁꯤ ꯀꯛꯑꯦ꯫ ꯑꯗꯨꯒ ꯃꯥꯒꯤ ꯂꯩꯁꯤ ꯌꯥꯝ ꯄꯥꯛ ꯆꯥꯎꯕꯅꯤ, ꯁꯤ ꯂꯨꯝꯃꯤ꯫ ꯁꯤ ꯂꯩꯁꯤ ꯑꯗꯨꯛꯀꯤ ꯃꯇꯤꯛ ꯆꯥꯎꯋꯦ ꯍꯥꯏꯇꯥꯔꯦ꯫ ꯑꯗꯣ ꯑꯩꯈꯣꯏꯅ ꯁꯤꯁꯤꯗ ꯑꯩꯈꯣꯏꯅ ꯊꯥꯡꯒꯣꯜꯅ ꯁꯤ ꯀꯛꯊꯠꯂꯅꯤ꯫ ꯁꯤ ꯀꯛꯊꯠꯂꯅꯤ꯫ ꯑꯗꯨ ꯃꯥꯏ ꯐꯧꯕꯁꯦ, ꯁꯤꯁꯤꯗ ꯁꯟꯂꯥꯏꯠꯇ ꯁꯨꯃꯥꯏꯅ ꯐꯧꯗꯣꯔꯤꯕ꯫ ꯁꯨꯃꯥꯏꯅ ꯇꯧꯔꯒ ꯐꯧꯗꯣꯔꯤꯕ꯫ ꯐꯧꯕꯗꯨꯗꯤ ꯃꯁꯤ ꯅꯨꯃꯤꯠ ꯀꯌꯥꯅꯤꯃꯨꯛ ꯆꯪꯉꯤ, ꯀꯃꯥꯏꯅ ꯇꯧꯏ? ꯑꯩꯅ ꯃꯃꯥꯡꯗ ꯌꯦꯡꯕꯗ ꯅꯨꯃꯤꯠ 3ꯅꯤꯗꯗꯤ ꯌꯩꯕ ꯌꯥꯏ꯫ ꯑꯗꯨꯕꯨ ꯈꯤꯇꯪ ꯁꯥꯡꯊꯅ ꯊꯝꯃꯒꯗꯤ ꯍꯦꯟꯅ ꯐꯗꯣꯏꯔꯥ ꯈꯪꯗꯦ꯫ ꯋꯦꯗꯔꯁꯦ ꯑꯁꯤꯅꯁꯨ ꯑꯩ ꯂꯣꯛꯁꯤꯟꯕ ꯉꯝꯗꯕ꯫ ꯃꯥꯅ ꯅꯣꯡ ꯇꯥꯁꯤꯜꯂꯒꯗꯤ ꯃꯥ ꯐꯪꯒꯁ ꯍꯦꯛꯇ ꯂꯥꯛꯑꯦ꯫ ꯃꯥꯅꯦ꯫ ꯑꯗꯨꯅ ꯑꯩꯈꯣꯏꯅ ꯗ꯭ꯔꯥꯏ, ꯅꯨꯡꯁꯥ ꯊꯣꯛꯄ ꯇꯥꯟꯖꯥ ꯉꯥꯏꯕꯒꯤꯅꯤ꯫ ꯃꯥꯏ ꯃꯃꯥꯏꯁꯤ ꯁꯨꯃꯥꯏꯅ ꯁꯤꯗ ꯂꯩ, ꯃꯃꯥꯏꯁꯤ ꯌꯥꯝ ꯄꯥꯛꯅ ꯄꯥꯛꯑꯦ ꯌꯥꯝꯅ꯫ ꯁꯨꯃꯥꯏꯅ ꯂꯩ꯫ ꯃꯁꯤ ꯏꯟꯆꯤ 10ꯒꯤ ꯃꯊꯛꯇꯤ ꯄꯥꯛꯑꯅꯤ꯫ 13꯫ ꯃꯅꯤꯡꯁꯤꯅ ꯁꯤꯅꯤ꯫ ꯑꯗꯨꯒ ꯁꯨꯃꯥꯏꯅ ꯌꯥꯟꯊꯔꯛꯇꯣꯏꯅꯤ꯫ ꯁꯤ ꯁꯨꯃꯥꯏꯅ ꯊꯦꯠꯄꯁꯤ ꯌꯥꯝ ꯅꯨꯡꯉꯥꯏꯕ꯫ ꯑꯗ ꯑꯩꯈꯣꯏꯁꯨ ꯑꯍꯥꯟꯕꯅꯤ, ꯃꯣꯏꯒꯤ ꯑꯍꯥꯟꯕꯅꯦ, ꯈꯔ ꯃꯤꯉꯣꯟꯗꯩ ꯈꯔ ꯇꯝꯃꯦ ꯍꯥꯏꯇꯥꯔꯦ꯫ ꯃꯥꯅꯦ, ꯃꯥꯅꯦ, ꯑꯍꯥꯟꯕ ꯇꯧꯕꯅꯤꯅꯀꯣ꯫ ꯑꯈꯪ ꯑꯍꯩꯗꯩ ꯈꯔ ꯇꯝꯃꯦ꯫ ꯁꯤ ꯇꯧꯔꯒ ꯑꯥꯐꯇꯔ 3 ꯗꯦꯖꯇ ꯑꯩꯈꯣꯏ ꯁꯤ ꯂꯣꯏꯅ ꯌꯩꯕ ꯌꯥꯅꯤ꯫ ꯍꯥꯝꯕ ꯈꯣꯠꯄꯗꯤ ꯑꯝꯇ ꯌꯥꯎꯗꯦ, ꯃꯔꯨꯁꯤꯡꯁꯦ ꯐꯖꯅ ꯂꯣꯏꯅ ꯄꯥꯜꯂꯤꯀꯣ ꯐꯖꯅ꯫ ꯌꯥꯝ ꯐꯖꯅ ꯄꯥꯜꯂꯦ, ꯆꯪ ꯆꯪ ꯂꯥꯎꯋꯦ꯫ ꯑꯗꯣ ꯃꯁꯤ ꯑꯩꯅ ꯈꯟꯖꯩꯁꯦ ꯍꯌꯦꯡ ꯃꯁꯤ ꯑꯩꯈꯣꯏ ꯍꯤꯡꯅ ꯆꯥꯕꯁꯨ ꯌꯥꯕ꯭ꯔꯥ, ꯀꯃꯥꯏꯅ ꯇꯧꯕ ꯁꯤ? ꯌꯥꯏ, ꯌꯥꯏ, ꯑꯣ꯫ ꯍꯤꯡꯅ ꯆꯥꯔꯒ ꯌꯦꯡꯕꯤꯌꯨ, ꯃꯥꯏ ꯃꯍꯥꯎꯁꯤꯀꯣ꯫ ꯍꯧꯖꯤꯛ ꯁꯤ ꯕꯗꯥꯝ ꯆꯥꯕꯗꯧꯅ ꯇꯧꯋꯤ꯫ ꯃꯍꯥꯎ ꯂꯩ, ꯈꯣꯛꯑꯒ ꯑꯗꯨꯝ ꯆꯥꯔꯤ꯫ ꯃꯔꯨꯁꯤ ꯑꯗꯨꯝ ꯆꯥꯎꯋꯤ꯫ ꯆꯥꯎꯕꯁꯤ꯫ ꯑꯩꯈꯣꯏꯅ ꯃꯣꯔꯦꯔꯣꯝꯗꯒꯤ ꯂꯥꯛꯏꯕꯀꯣ, ꯑꯩꯈꯣꯏꯒꯤ ꯀꯥꯡꯍꯧꯗꯒ ꯐꯖꯅꯒ ꯇꯧꯔꯛꯄꯗꯣ, ꯆꯅꯝ ꯍꯥꯞꯄꯅꯤ, ꯁꯤꯡ ꯍꯥꯞꯄꯅꯤꯀꯣ꯫ ꯍꯣꯏ꯫ ꯑꯗꯨ ꯍꯥꯞꯄꯒ ꯑꯗꯨꯅꯤ ꯑꯩꯈꯣꯏꯅ ꯈꯟꯖꯔꯤꯁꯤ, ꯃꯁꯤ ꯃꯣꯔꯦꯔꯣꯝꯗ ꯂꯥꯛꯏꯕ ꯃꯔꯨꯁꯦ ꯑꯩꯈꯣꯏꯅꯒ ꯔꯤꯄ꯭ꯂꯦꯁ ꯇꯧꯊꯣꯛꯄꯤꯔꯒꯗꯤ, ꯍꯥꯟꯅꯗꯤ ꯑꯆꯥꯔꯁꯤ ꯃꯣꯔꯦꯗ ꯌꯥꯝ ꯆꯥꯔꯝꯃꯦꯕ꯫ ꯍꯧꯖꯤꯛꯇꯤ ꯑꯆꯥꯔꯁꯦ ꯑꯩꯈꯣꯏ ꯃꯅꯤꯄꯨꯔꯅ ꯂꯣꯏ ꯊꯠꯈ꯭ꯔꯦ꯫ ꯁꯨꯃꯥꯏꯅ ꯅꯨꯃꯤꯠꯂꯩ ꯃꯔꯨꯁꯤꯒ ꯊꯠꯂꯒꯗꯤ ꯑꯩꯈꯣꯏꯒꯤ ꯃꯥꯅꯦ, ꯌꯥꯝ ꯍꯥꯎꯋꯦ꯫ ꯈꯔ ꯍꯦꯟꯒꯠꯀꯗ꯭ꯔꯥ? ꯍꯥꯎꯋꯦ, ꯃꯁꯤ ꯑꯣꯏꯅꯝꯃꯦ ꯌꯥꯝꯅ꯫ ꯍꯣꯏ, ꯌꯥꯝ ꯑꯣꯏꯅꯝꯃꯦ꯫ ꯑꯣꯏꯅꯝꯃꯦ꯫ ꯆꯥꯕ ꯀꯥꯟꯗ ꯕꯗꯥꯝꯗꯧꯅ ꯃꯥꯒꯤ ꯇꯧꯋꯦ꯫ ꯃꯍꯥꯎꯁꯤ ꯂꯩ꯫ ꯂꯩ꯫ ꯃꯁꯤ ꯌꯥꯝ ꯌꯥꯝ ꯅꯨꯡꯉꯥꯏꯖꯩ ꯑꯣꯖꯥ꯫ ꯑꯗꯨꯒ ꯍꯣꯔꯦꯟ ꯁꯨꯡꯕ ꯈꯣꯠꯄꯒꯤꯗꯣ ꯑꯃꯨꯛ ꯇꯧꯔꯀꯥꯟꯗ ꯃꯗꯨꯗ ꯀꯌꯥꯝ ꯊꯣꯛꯀꯦꯗꯣ ꯑꯩꯈꯣꯏ ꯄꯨꯂꯞ ꯌꯦꯡꯃꯤꯟꯅꯔꯁꯤ꯫ ꯐꯔꯦ, ꯐꯔꯦ꯫ ꯑꯗꯨꯒ ꯉꯁꯥꯏ ꯍꯥꯏꯕꯗꯣ ꯑꯩꯈꯣꯏꯅ ꯍꯧꯖꯤꯛ ꯐꯥꯎꯒꯤ ꯎꯕꯤꯔꯛꯄꯁꯤꯗꯀꯣ, ꯁꯦ ꯄꯩꯁꯥ ꯌꯦꯡ ꯂꯥꯛꯇꯣꯏꯁꯤ ꯄꯩꯁꯥꯒꯤ ꯁꯦꯟꯐꯝꯅꯤꯀꯣ꯫ ꯍꯣꯏ꯫ ꯑꯦꯅꯤ ꯂꯧꯃꯤꯅ ꯊꯥꯔꯤꯕ ꯂꯧ ꯎꯕ, ꯑꯩꯈꯣꯏ ꯆꯥꯅꯕꯒꯤ ꯎꯕꯁꯨ ꯌꯥꯎꯏ, ꯑꯗꯨꯒ ꯌꯣꯟꯅꯕ ꯂꯧꯕꯁꯨ ꯌꯥꯎꯏ꯫ ꯑꯗꯨꯅ ꯍꯧꯖꯤꯛ ꯐꯥꯎꯒꯤ ꯍꯦꯛ ꯂꯩꯕ ꯃꯔꯨ ꯂꯩꯕꯒꯤ, ꯑꯗꯒꯤ ꯍꯧꯔꯛꯑꯀꯥꯟꯗ ꯍꯥꯔ ꯁꯤꯖꯤꯟꯅꯈꯤꯕ, ꯃꯌꯥꯝꯁꯦ ꯆꯥꯎꯔꯥꯛꯄ ꯑꯩꯈꯣꯏꯒꯤ ꯇꯣꯇꯦꯜ ꯀꯣꯁ ꯍꯥꯏꯇꯥꯔꯦꯀꯣ, ꯆꯥꯎꯔꯥꯛꯅ ꯀꯌꯥꯃꯨꯛ ꯆꯪꯉꯤ, ꯑꯗꯨꯒ ꯍꯌꯦꯡ ꯑꯣꯖꯥꯅ ꯃꯁꯤ ꯌꯣꯟꯅꯕ ꯍꯥꯏꯇꯥꯔꯦꯀꯣ, ꯃꯌꯥꯝ ꯌꯣꯟꯕ ꯊꯥꯎ ꯑꯣꯟꯊꯣꯛꯅꯕ ꯍꯣꯠꯅꯕꯗꯨꯗꯅ ꯀꯌꯥꯃꯨꯛ ꯐꯪꯒꯅꯤ ꯍꯥꯏꯕꯗꯤ ꯂꯧꯃꯤꯒꯤ ꯇꯧꯔꯤꯕ ꯄꯣꯠꯁꯦ ꯈꯤꯇꯪ ꯃꯥꯒꯤ ꯀꯥꯟꯅꯖꯅꯕ ꯍꯥꯏꯇꯥꯔꯦꯀꯣ, ꯃꯗꯨꯅꯤꯅ ꯑꯗꯨꯒꯤ ꯃꯇꯥꯡꯗꯁꯨ ꯑꯗꯨꯝ ꯊꯝꯕꯤꯌꯨ꯫ ꯑꯩꯒꯤꯗꯤ ꯈꯣꯏꯔꯒ ꯊꯥꯕꯅꯤꯅ ꯂꯦꯕꯔ ꯈꯤꯇꯪꯗꯤ ꯆꯪꯉꯦ꯫ ꯑꯗꯨꯅ ꯈꯣꯏꯔꯦ, ꯆꯨꯔꯤ ꯆꯤꯡꯉꯦ, ꯃꯤ ꯉꯥꯛꯇꯅꯤꯀꯣ꯫ ꯃꯥꯅꯤ꯫ ꯑꯗꯨꯅ ꯂꯦꯕꯔ ꯉꯥꯛꯇꯅꯤ, ꯂꯦꯕꯔ ꯆꯪꯉꯦ꯫ ꯂꯦꯕꯔꯁꯦ ꯆꯥꯎꯔꯥꯛꯅ ꯂꯦꯕꯔ ꯑꯩꯅ ꯈꯟꯕꯗ ꯊꯥꯕꯗ ꯂꯦꯕꯔꯁꯤ 15ꯒꯨꯝꯕ ꯆꯪꯗꯧ ꯃꯥꯜꯂꯦ, ꯅꯨꯄꯤ ꯈꯨꯂꯪ꯫ ꯑꯗꯒꯤ ꯃꯈꯣꯡ ꯇꯥꯁꯤꯟꯕ ꯑꯗꯨꯅ ꯈꯤꯇꯪꯕꯨ ꯊꯨꯏ꯫ ꯊꯥꯕꯗꯨꯅ ꯈꯤꯇꯪ ꯇꯞꯄꯤ꯫ ꯁꯨꯃꯥꯏꯅ ꯇꯧꯗꯅ ꯈꯣꯏꯕ ꯈꯣꯠꯄ, ꯈꯣꯏꯕꯒꯤ ꯄꯩꯁꯥ, ꯑꯗꯒꯤ ꯂꯦꯕꯔ, ꯑꯗꯒꯤ ꯃꯔꯨꯁꯤ ꯑꯩꯈꯣꯏꯅ ꯀꯦꯖꯤ 4 ꯊꯥꯏ꯫ ꯀꯦꯖꯤ 4ꯁꯦ ꯑꯔꯥꯎꯟ ꯆꯥꯎꯔꯥꯛꯅ ꯂꯨꯄꯥ 4000ꯒꯨꯝꯕ ꯆꯪꯉꯤ ꯍꯥꯏꯇꯥꯔꯦ꯫ ꯀꯦꯖꯤ 1 1000 ꯆꯥꯡꯗ꯫ 1000 ꯆꯥꯡꯗ꯫ 4000ꯒꯨꯝꯕ ꯆꯪꯉꯤ꯫ ꯑꯗꯨ ꯁꯤ ꯊꯥꯈ꯭ꯔꯕ ꯃꯇꯨꯡꯁꯤꯗ ꯏꯁꯤꯡꯁꯤ, ꯃꯦꯟ ꯀꯣꯁ, ꯏꯁꯤꯡꯁꯤ ꯌꯥꯝ ꯗꯔꯀꯥꯔ ꯂꯩ꯫ ꯃꯣꯏꯁꯤ ꯏꯁꯤꯡ ꯌꯥꯝ ꯄꯥꯝꯃꯦ꯫ ꯑꯗꯨꯅ ꯏꯁꯤꯡ ꯆꯟꯕꯒꯤ ꯄꯩꯁꯥ ꯄꯨꯂꯞꯅ ꯇꯣꯇꯦꯜ ꯑꯦꯃꯥꯎꯟꯇ ꯑꯩꯁꯤ 30,000ꯒꯨꯝꯕꯗꯤ ꯑꯩ ꯆꯪꯒꯗ꯭ꯔꯥꯅ ꯈꯜꯂꯤ꯫ 30 ꯈꯤꯇꯪ ꯍꯦꯟꯗꯧ ꯃꯥꯜꯂꯦ꯫ 30ꯗꯗꯤ ꯇꯥꯔꯔꯣꯏ꯫ ꯄ꯭ꯂꯁ ꯃꯥꯏꯅꯁ ꯈꯔ ꯂꯩꯔꯁꯨ꯫ ꯈꯔ ꯂꯩꯔꯅꯤ꯫ ꯑꯗꯣ ꯃꯁꯤ ꯑꯩꯈꯣꯏꯅ, ꯍꯥꯏꯕꯤꯌꯨ꯫ ꯂꯣꯛꯄꯁꯦ, ꯑꯩꯅ ꯈꯟꯖꯔꯤꯁꯤ, ꯂꯣꯛꯄꯁꯤ, ꯂꯣꯛꯄꯒꯤ ꯀꯥꯜꯀꯨꯂꯦꯁꯟ ꯑꯩꯅ ꯄꯥꯀꯥꯟꯗ ꯁꯤꯗ 25 ꯇꯨ 30 ꯐꯪꯕ ꯉꯝ ꯇꯥꯔꯒꯗꯤ ꯑꯩꯉꯣꯟꯗ ꯁꯝ ꯂꯥꯈ 1 ꯈꯤꯇꯪ ꯍꯦꯟꯅ ꯐꯪꯒꯅꯤꯅ ꯑꯩ ꯑꯁꯥ ꯇꯧꯏ꯫ ꯁꯪꯒꯝ ꯂꯧꯈꯥꯏꯁꯤꯗꯀꯣ꯫ ꯑꯗꯨꯒꯗꯤ ꯑꯩ ꯄꯩꯁꯥꯁꯤ ꯑꯗꯨꯝ ꯃꯥꯏꯅꯁ ꯇꯧꯊꯣꯛꯈ꯭ꯔꯒ 60, 70ꯒꯨꯝꯕꯗꯤ ꯂꯦꯝꯒꯗ꯭ꯔꯥ ꯈꯜꯂꯤ꯫ ꯍꯥꯏꯗꯤ ꯑꯇꯦꯟꯕ ꯃꯇꯝ ꯍꯥꯏꯇꯥꯔꯦꯀꯣ꯫ ꯊꯥ 3, ꯗꯤꯁꯦꯝꯕꯔꯗꯒꯤ ꯍꯧꯗꯣꯏꯅꯤ꯫ ꯃꯥꯅꯤ, ꯃꯥꯅꯤ꯫ December, January, February, March, April, May, ꯍꯧꯖꯤꯛꯇꯤ ꯃꯦꯗꯤ ꯆꯪꯉꯤꯀꯣ꯫ ꯑꯗꯨ ꯊꯥ 5ꯒꯨꯝꯕ ꯍꯥꯏꯇꯥꯔꯦ, ꯍꯣꯏ, ꯍꯣꯏ꯫ ꯊꯥ 5ꯒꯤ ꯃꯅꯨꯡꯁꯤꯗ ꯑꯩꯈꯣꯏ ꯄ꯭ꯔꯗꯛꯁꯟꯁꯤ ꯄꯨꯊꯣꯛꯑꯀꯥꯟꯗ, ꯌꯤꯜꯁꯤ ꯄꯨꯊꯣꯛꯑꯀꯥꯟꯗ 70,000, 80ꯗꯤ ꯑꯗꯨꯝ ꯂꯦꯝꯕ꯫ ꯑꯗꯨꯃꯥꯏꯅ ꯂꯦꯝꯒꯅꯤ꯫ ꯖꯒꯥꯁꯤꯅꯅꯤꯀꯣ, ꯈꯔ ꯄꯥꯛ ꯆꯥꯎꯅ ꯊꯥꯔꯒꯗꯤ ꯑꯗꯨ ꯍꯦꯟꯅ ꯍꯦꯟꯒꯠꯂꯛꯀꯅꯦꯅ ꯑꯩ ꯈꯜꯂꯤ꯫ ꯑꯦꯛꯁꯄꯦꯟꯗꯤꯆꯔꯗꯅ ꯃꯥ ꯈꯤꯇꯪ ꯍꯟꯊꯒꯅꯦꯕ꯫ ꯀꯩꯒꯤꯅꯣ ꯍꯥꯏꯗꯤ ꯄꯨꯂꯞ ꯇꯧꯕ, ꯈꯤꯇꯪ ꯇꯧꯕꯁꯨ ꯇꯧꯕ, ꯌꯥꯝ ꯇꯧꯔꯁꯨ ꯇꯧꯕ꯫ ꯃꯥꯅꯤ, ꯂꯦꯕꯔꯗꯨꯗꯤ ꯑꯗꯨꯝ ꯆꯞ ꯃꯥꯟꯅꯅ ꯂꯦꯕꯔꯗꯗꯤ ꯆꯪꯉꯤ꯫ ꯍꯣꯏ, ꯈꯤꯛ ꯈꯤꯛꯀꯤ ꯋꯥꯅꯤ꯫ ꯍꯣꯏ, ꯃꯥꯅꯤ꯫ ꯌꯥꯝꯅ ꯌꯥꯝ ꯉꯝꯃꯒꯗꯤ ꯄꯔꯤ ꯄꯔꯤ ꯊꯥꯔꯒꯗꯤ ꯌꯥꯝ ꯂꯦꯝꯒꯦ ꯍꯥꯏꯕꯖꯥꯠꯅꯤꯗ꯫ ꯑꯗꯨ ꯃꯌꯥꯡ ꯂꯩꯕꯥꯛꯁꯤꯡꯗ ꯄꯔꯤ ꯄꯔꯤ ꯊꯥꯔꯝꯃꯤꯁꯤ ꯌꯥꯝ ꯂꯦꯝꯕꯩ ꯑꯣꯏꯔꯖꯥꯠꯅꯤ꯫ ꯑꯗꯨꯒ ꯑꯣꯖꯥꯒꯤ ꯂꯥꯏꯔꯤꯛꯁꯤꯅꯤ, ꯑꯣꯖꯥꯒꯤ ꯉꯁꯥꯏꯒꯤ ꯑꯩꯅ ꯄꯟꯖꯈꯤꯕ ꯌꯥꯝ ꯏꯟꯇꯔꯦꯁꯇꯤꯡ ꯑꯣꯏꯅ ꯑꯣꯖꯥꯒꯤꯗ ꯀꯛꯆꯤꯡꯁꯤꯗ ꯗꯨꯀꯥꯟ ꯇꯧꯕ ꯃꯇꯝꯗ ꯍꯥꯏꯕꯤꯕꯗꯣ, ꯑꯦꯅꯤ ꯄ꯭ꯔꯗꯛ ꯑꯃ ꯂꯥꯛꯄ, ꯁꯦ ꯚꯦꯔꯥꯏꯇꯤ ꯑꯃ ꯂꯥꯛꯄꯁꯤꯡꯁꯦ, ꯐꯧꯒꯤꯕꯨ ꯑꯣꯏꯔꯣ, ꯀꯔꯤꯒꯤꯕꯨ ꯑꯣꯏꯔꯣ, ꯑꯣꯖꯥꯒꯤ ꯇ꯭ꯔꯥꯏꯌꯦꯜ ꯇꯧꯕꯒꯤꯁꯦ ꯀꯔꯤ ꯋꯥꯈꯜꯂꯣꯟꯗꯒꯤꯅꯣ ꯃꯌꯥꯝꯗ ꯂꯩꯕ ꯂꯥꯛꯄ ꯀꯁꯇꯃꯔ ꯍꯥꯏꯇꯥꯔꯦꯀꯣ, ꯂꯧꯃꯤ ꯃꯌꯥꯝ ꯂꯩꯕ ꯂꯥꯛꯇꯣꯏꯅꯤ꯫ ꯄ꯭ꯔꯨꯐ ꯌꯥꯎꯗ꯭ꯔꯒꯗꯤ ꯑꯩꯈꯣꯏꯅ ꯆꯤꯟꯅ ꯌꯥꯔꯛꯇꯕ, ꯑꯗꯨꯒꯤ ꯋꯥꯈꯜꯂꯣꯟꯗꯔ ꯑꯣꯖꯥꯅ ꯇ꯭ꯔꯥꯌꯦꯜ ꯇꯧꯔ ꯇꯧꯔꯒ ꯄꯣꯠ ꯌꯣꯜꯂꯤꯁꯦ? ꯁꯤ ꯀꯃꯥꯏꯅ ꯍꯥꯏꯕꯤ? ꯌꯥꯝ ꯆꯨꯝꯕ ꯋꯥꯐꯝꯅꯦ ꯑꯗꯨ ꯋꯥꯐꯝꯗꯣ꯫ ꯑꯩꯈꯣꯏꯅ ꯍꯧꯖꯤꯛ ꯑꯩꯗꯤ ꯐꯧ ꯑꯣꯏꯔꯁꯨ, ꯑꯦꯅꯤ ꯄꯣꯠ ꯈꯨꯗꯤꯡꯃꯛ, ꯍꯥꯏꯗꯤ ꯍꯧꯖꯤꯛ ꯆꯨꯖꯥꯛꯃꯛ ꯊꯥꯔꯤꯀꯣ ꯑꯩꯒꯤ꯫ ꯆꯨꯖꯥꯛꯁꯤꯗꯁꯨ ꯑꯦꯕ꯭ꯔꯤꯊꯤꯡ ꯄꯣꯠ ꯈꯨꯗꯤꯡꯃꯛꯇꯤ, ꯍꯋꯥꯏ ꯃꯨꯕꯤ ꯊꯥꯕꯗꯁꯨ, ꯍꯋꯥꯏ ꯃꯨꯕꯤꯁꯨ ꯌꯥꯎꯔꯦ꯫ ꯁꯤꯒꯨꯝꯕꯁꯦ ꯑꯩꯗꯤ ꯇ꯭ꯔꯥꯌꯦꯜ ꯌꯥꯝ ꯇꯧꯖꯩ꯫ ꯇꯧꯖꯩꯁꯤꯅ ꯀꯃꯥꯏꯅ ꯇꯧꯒꯦꯗ, ꯐꯥꯔꯃꯔꯁꯤꯡꯁꯦ ꯀꯨꯝꯁꯤ ꯑꯩꯅ ꯃꯥ ꯌꯥꯝ ꯀꯥꯟꯅꯍꯟꯕꯁꯦ, ꯑꯁꯤ ꯃꯥ ꯌꯥꯝ ꯃꯄꯨꯛꯅꯤꯡ ꯍꯔꯥꯎꯋꯦ꯫ ꯀꯨꯝꯁꯤ ꯍꯦꯛ ꯁꯣꯏꯕꯗ ꯐꯥꯔꯃꯔꯒꯤꯗꯤ ꯑꯃꯨꯛꯇꯪ ꯁꯣꯏꯕꯗ ꯆꯍꯤ ꯑꯃꯅꯦ꯫ ꯃꯥꯅꯦ꯫ ꯃꯥꯒꯤ ꯂꯧꯃꯤꯒꯤꯗꯤ ꯅꯣꯡꯃꯩ ꯇꯥꯏ꯫ ꯀꯨꯝꯁꯤꯗꯤ ꯌꯥꯗ꯭ꯔꯦꯍꯦ, ꯅꯣꯡꯃꯩ ꯍꯥꯏꯕ ꯋꯥꯍꯩꯁꯦ ꯌꯥꯝ ꯁꯤꯖꯤꯟꯅꯩꯌꯦ꯫ ꯑꯗꯨꯅ ꯐꯥꯔꯃꯔꯁꯦ ꯌꯥꯝ ꯁꯣꯏꯍꯟꯅꯤꯡꯗꯕ꯫ ꯃꯔꯝ ꯑꯁꯤꯅ ꯑꯩꯅ ꯄꯣꯠ ꯑꯃ ꯍꯦꯛ ꯇꯧꯕ ꯃꯇꯝꯗ ꯑꯩꯅ ꯍꯥꯟꯅ ꯇ꯭ꯔꯥꯌꯦꯜ ꯇꯧꯒꯅꯤ꯫ ꯑꯗꯩ ꯐꯧꯒꯤ ꯑꯣꯏꯔꯣ, ꯃꯔꯨ ꯃꯔꯥꯡ ꯑꯣꯏꯔꯣ, ꯂꯣꯏ ꯇꯧꯏ꯫ ꯃꯁꯤ ꯑꯩꯒꯤ ꯍꯦꯕꯤꯠ ꯍꯥꯏꯒꯗ꯭ꯔꯥ, ꯑꯩꯁꯨ ꯌꯥꯝ ꯇꯧꯒꯜꯂꯦ꯫ ꯑꯗꯨꯒ ꯃꯁꯤꯅꯁꯨ ꯑꯩꯒꯤ ꯅꯨꯡꯉꯥꯏꯖꯕ ꯑꯃꯁꯨ ꯐꯥꯎꯕ ꯍꯥꯏꯇꯥꯔꯦ꯫ ꯑꯗꯨꯅ ꯃꯤꯉꯣꯟꯗ ꯑꯩꯅ ꯐꯥꯔꯃꯔ ꯑꯃꯗ ꯍꯌꯦꯡ ꯇꯥꯛꯆꯕ ꯃꯇꯝꯗ, "ꯃꯁꯤ ꯑꯩꯅ ꯁꯨꯃꯥꯏꯅ ꯇꯧꯕꯗ ꯁꯨꯝ ꯇꯧꯏꯅꯦ, ꯁꯨꯝ ꯇꯧꯏꯅꯦ" ꯍꯥꯏꯕꯒꯤ ꯌꯥꯝꯅ ꯁ꯭ꯃꯨꯠꯂꯤ ꯍꯥꯏꯗꯣꯛꯄ ꯉꯝꯕ ꯍꯥꯏꯇꯥꯔꯦ꯫ ꯑꯁꯤꯅꯁꯨ ꯃꯔꯝ ꯑꯣꯏꯔꯒ ꯑꯩ ꯑꯌꯥꯝꯕ ꯃꯇꯝꯗ ꯑꯩ ꯄꯣꯠ ꯈꯨꯗꯤꯡꯃꯛꯁꯦ ꯇ꯭ꯔꯥꯌꯦꯜ ꯌꯥꯝ ꯇꯧꯒꯜꯂꯦ꯫ ꯑꯩꯁꯦ ꯇ꯭ꯔꯥꯌꯦꯜ ꯇꯧꯕ ꯃꯤꯅꯤ꯫ ꯃꯔꯨꯑꯣꯏꯅ ꯑꯩꯈꯣꯏ ꯎꯀꯤꯜ ꯍꯥꯏꯕ ꯀꯣ, ꯑꯗꯒꯤ ꯄꯨꯂꯤꯁ ꯍꯥꯏꯕ, ꯅꯠꯇ꯭ꯔꯒ ꯗꯣꯛꯇꯔ ꯍꯥꯏꯕ, ꯁꯤꯁꯦ ꯑꯁꯦꯡꯕꯁꯦ ꯍꯥꯏꯗ꯭ꯔꯒꯗꯤ ꯌꯥꯗꯕ꯫ ꯍꯌꯦꯡ ꯀꯦꯁ ꯂꯦꯞꯅꯕꯗ ꯃꯥ ꯂꯥꯟꯅ ꯍꯥꯏꯔꯗꯤ ꯂꯥꯟꯅꯗꯣꯏꯅꯦꯕ꯫ ꯍꯣꯏ꯫ ꯑꯗꯨꯃꯥꯏꯅ ꯇꯧꯔꯒ ꯂꯧꯃꯤꯁꯤꯡꯗꯁꯨ ꯑꯩꯈꯣꯏꯅ ꯍꯥꯏꯖꯤꯟꯕꯁꯤ ꯌꯥꯗꯕ꯫ ꯑꯣꯖꯥꯅ ꯀꯨꯝ ꯑꯃꯒꯤ ꯐꯅꯕ ꯃꯔꯨ ꯃꯔꯥꯡꯗꯤ ꯍꯥꯏꯖꯤꯜꯂꯒ ꯌꯣꯟꯈ꯭ꯔꯦ꯫ ꯍꯣꯏ꯫ ꯑꯦꯅꯤ ꯍꯥꯏꯕ꯭ꯔꯤꯠ ꯚꯦꯔꯥꯏꯇꯤ ꯑꯃ꯫ ꯃꯥꯅꯦ꯫ ꯃꯗꯨꯅ ꯄ꯭ꯔꯗꯛꯁꯨ ꯊꯣꯛꯂꯛꯇ꯭ꯔꯀꯥꯟꯗ, ꯌꯤꯜꯗꯨ ꯊꯣꯛꯂꯛꯇ꯭ꯔꯀꯥꯟꯗꯗꯤ ꯃꯥꯅꯦ꯫ ꯑꯣꯖꯥꯁꯦ ꯊꯤꯅ ꯍꯥꯏꯕꯤꯗꯣꯏꯅꯤ꯫ ꯃꯥꯅꯦ꯫ "ꯏꯅꯥꯎꯆꯥꯅ ꯔꯥꯖꯦꯟ ꯀꯨꯃꯥꯔꯅ ꯍꯥꯏꯕꯗꯨꯗꯤ ꯃꯋꯥ ꯂꯧꯗ ꯃꯥ ꯇꯧꯁꯟꯅꯩꯅꯤꯅ"꯫ ꯑꯗꯣ ꯃꯥꯅꯦ꯫ ꯍꯧꯖꯤꯛꯇꯤ ꯄꯨꯔꯛꯑꯒ ꯐꯤꯜꯁꯤꯗ ꯅꯛꯁꯨ ꯅꯛꯑꯦ ꯕꯖꯥꯔꯗꯩꯁꯤꯀꯣ꯫ ꯍꯣꯏ꯫ ꯆꯪꯉꯛꯑꯒ ꯌꯦꯡꯉꯀꯥꯟꯗ, "ꯃꯣꯏ ꯁꯨꯃꯥꯏꯅ ꯇꯧꯏꯅꯦ" ꯍꯥꯏꯕ, ꯑꯗꯒꯤ ꯁꯦ ꯁꯄꯣꯁ ꯃꯃꯥꯡꯗꯁꯨ ꯑꯩꯈꯣꯏ ꯀꯦꯕꯨꯀꯥꯒꯤ ꯀꯔꯤꯒꯤ ꯃꯌꯥꯝ ꯑꯃ ꯇꯧꯋꯤ, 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 ꯇꯧꯋꯤ꯫ ꯑꯗꯨꯅ ꯁꯨꯝꯕꯒꯤ ꯋꯥꯈꯜꯂꯣꯟꯁꯦ ꯀꯃꯥꯏꯅ ꯇꯧꯔ ꯂꯥꯛꯈꯤꯕꯅꯣ? ꯑꯩꯒꯤ ꯐꯥꯗꯔꯁꯦ ꯑꯗꯨꯝ ꯂꯧ ꯎꯔꯛꯏꯕꯀꯣ꯫ ꯂꯧ ꯎꯀꯥꯟꯁꯤꯗ ꯂꯧꯁꯤ ꯀꯨꯝꯁꯤꯁꯤ ꯀꯟꯅ ꯑꯩꯈꯣꯏ ꯃꯆꯥ ꯃꯌꯥꯝꯁꯤꯒ ꯁꯨ ꯅꯣꯝꯗꯅ ꯍꯣꯠꯅ ꯀꯥꯟꯁꯤꯗ ꯍꯦꯛꯇ ꯑꯩꯈꯣꯏ ꯌꯥꯝ ꯊꯣꯛꯇꯕ ꯍꯥꯏꯇꯥꯔꯦ꯫ ꯑꯗꯨꯀꯥꯟꯗ ꯍꯪꯒꯥꯝꯕꯨ ꯊꯥꯔꯣ ꯀꯔꯤꯕꯨ ꯌꯥꯝ ꯑꯋꯥꯕ ꯌꯥꯝ ꯊꯦꯡꯅꯈ꯭ꯔꯦꯕ꯫ ꯃꯇꯝꯗ ꯑꯩ ꯊꯃꯣꯏꯗ ꯈꯜꯂꯦꯕ, ꯀꯔꯤꯅꯣ ꯃꯁꯤ ꯑꯩꯈꯣꯏꯅ ꯈꯪꯕ ꯋꯥꯠꯄꯒꯤꯔꯥ, ꯂꯧꯗ ꯁꯣꯏꯕꯒꯤꯔꯥ? ꯑꯦꯡꯒꯜ ꯃꯌꯥꯝꯁꯦ ꯑꯩ ꯁꯨꯝ ꯏꯇꯣꯝꯇ ꯁ꯭ꯇꯗꯤ ꯑꯗꯨꯝ ꯇꯧꯋꯦ꯫ ꯑꯗꯒꯤ ꯑꯗꯨꯅ ꯃꯔꯝ ꯑꯣꯏꯔꯒ ꯑꯩꯁꯦ ꯄꯣꯠ ꯊꯥꯕꯗ ꯌꯥꯝ ꯀꯦꯌꯔ ꯂꯧꯋꯤ꯫ ꯑꯗꯨꯅ ꯑꯌꯥꯝꯕ ꯃꯇꯝꯗ ꯁꯤꯠꯀ ꯑꯗꯒꯤ ꯃꯥꯒꯤ ꯃꯇꯝ ꯆꯥꯅ ꯃꯥꯒꯤ ꯁꯦꯕꯥ ꯇꯧꯕ ꯑꯃꯗꯤ ꯆꯪꯉꯤꯗꯅ꯫ ꯁꯝꯅꯃꯛ ꯍꯥꯏꯔꯒ ꯑꯩꯈꯣꯏꯅ ꯁꯦ ꯑꯩ ꯌꯦꯟ ꯕꯣꯏꯂꯔꯁꯤ ꯂꯣꯏꯔꯦꯅ ꯈꯜꯂꯁꯤ꯫ ꯂꯣꯏꯀꯥꯟꯁꯤꯗ ꯍꯥꯕꯔꯠ ꯍꯥꯞꯆꯤꯛꯀꯨꯝꯕ ꯀꯜꯇꯥꯒꯤ ꯑꯁꯦꯡꯕ ꯕ꯭ꯔꯤꯠ ꯂꯣꯏꯔꯒꯗꯤ ꯊꯥ 1 ꯃꯈꯥꯏꯗ ꯑꯩ ꯀꯦꯖꯤ 3 ꯐꯪꯗꯣꯏꯅꯦ꯫ ꯑꯗꯨꯒ ꯑꯩꯈꯣꯏ ꯂꯣꯀꯦꯜꯒꯤ ꯌꯦꯟꯁꯦ ꯑꯩꯅ ꯊꯝꯕ ꯃꯇꯝꯗ ꯃꯗꯨ ꯇꯥꯕꯁꯨ ꯉꯝꯃꯣꯏ꯫ ꯃꯥꯏ ꯕ꯭ꯔꯤꯠꯀꯤ ꯃꯈꯥ ꯄꯣꯜꯂꯦ ꯍꯥꯏꯖꯔꯤꯕ꯫ ꯑꯗꯨꯃꯥꯏꯅ ꯉꯁꯥꯏꯒꯤ ꯕ꯭ꯔꯤꯠꯁꯤ ꯌꯥꯝ ꯗꯔꯀꯥꯔ ꯑꯣꯏꯕ꯭ꯔꯥ ꯍꯥꯏꯅ ꯑꯩ ꯄꯨꯛꯅꯤꯡꯗ ꯌꯥꯝ ꯆꯤꯡꯅꯕ ꯂꯩꯈꯤꯕ, ꯑꯉꯥꯡ ꯑꯣꯏꯔꯤꯉꯩꯗꯒꯤ ꯍꯧꯅ꯫ ꯑꯗꯣ ꯑꯩꯅ ꯍꯧꯖꯤꯛ ꯄꯣꯠ ꯈꯨꯗꯤꯡꯃꯛ ꯇꯧꯕ ꯃꯇꯝꯗ ꯐꯥꯔꯃꯔꯅ ꯑꯃꯨꯛꯇꯪ ꯁꯣꯏꯕ ꯍꯥꯏꯁꯦ ꯆꯍꯤ ꯑꯃ ꯁꯣꯏꯗꯣꯔꯤꯕꯅꯤꯅ, ꯃꯁꯤꯗꯒꯤ ꯐꯥꯔꯃꯔꯒꯤ ꯏꯟꯇꯔꯦꯁꯇ ꯑꯩꯒꯤꯁꯨ ꯗꯨꯀꯥꯟ ꯇꯧꯖꯕꯅꯤꯅ, ꯑꯩꯅ ꯑꯣꯏꯗꯕꯁꯦ ꯉꯥꯡꯕ ꯑꯩ ꯇꯁꯦꯡꯅ ꯄꯥꯝꯗꯦ꯫ ꯑꯁꯦꯡꯕ ꯔꯤꯌꯦꯂꯤꯇꯤꯗꯣ, ꯑꯁꯦꯡ ꯑꯁꯦꯡꯕꯗꯨ ꯃꯣꯏꯗ ꯎꯠꯄ, ꯃꯣꯏꯅ ꯇꯧꯕꯤꯗꯨꯗꯒꯤ ꯑꯩꯅ ꯇꯧꯕꯅ ꯍꯦꯟꯅ ꯋꯥꯈꯜ ꯅꯨꯡꯉꯥꯏꯖꯕ ꯁꯨꯝ ꯁꯨꯝ ꯐꯥꯎꯕ ꯍꯥꯏꯇꯥꯔꯦ꯫ ꯑꯗꯨꯅ ꯑꯩ ꯑꯌꯥꯝꯕ ꯄꯣꯠ ꯈꯨꯗꯤꯡꯃꯛꯄꯁꯦ ꯐꯧ ꯑꯣꯏꯔꯣ, ꯑꯗꯒꯤ ꯃꯣꯏꯅ ꯆꯥꯛ ꯍꯥꯎꯏ, ꯁꯤ ꯐꯧ ꯆꯥꯛ ꯌꯥꯝ ꯍꯥꯎꯕꯅꯤ ꯀꯥꯏꯅ ꯃꯣꯏꯅ ꯍꯥꯏꯔꯁꯦ, "ꯑꯦ, ꯅꯣꯏ ꯐꯧꯗꯤ ꯇꯥ ꯄꯨꯔꯛꯑꯣ, ꯑꯩ ꯆꯥꯔ ꯌꯦꯡꯒꯦ, ꯍꯥꯎꯇ꯭ꯔꯗꯤ ꯑꯩ ꯌꯣꯜꯂꯣꯏ" ꯍꯥꯏꯕꯒꯨꯝꯕ꯫ ꯐꯥꯔꯃꯔꯁꯤꯡ ꯄꯥꯝꯃꯤꯁꯦ ꯑꯍꯥꯎꯕ ꯆꯥꯛ ꯄꯥꯝꯃꯤ, ꯐꯧ ꯑꯊꯣꯛꯄ ꯄꯥꯝꯃꯤ꯫ ꯁꯨꯃꯥꯏꯅ ꯍꯦꯛ ꯇꯧꯒꯜꯂꯦ ꯑꯩꯁꯦ꯫ ꯑꯗꯨꯅ ꯑꯩ ꯑꯌꯥꯝꯕ ꯃꯇꯝꯗ ꯇ꯭ꯔꯥꯌꯦꯜ ꯇꯧꯕꯁꯦ ꯑꯩ ꯌꯥꯝ ꯍꯩꯅꯖꯩ, ꯑꯩ ꯄꯥꯝꯃꯤ꯫ ꯌꯥꯝ ꯐꯕ ꯈꯣꯡꯊꯥꯡꯅꯤ ꯑꯣꯖꯥꯒꯤꯁꯦ꯫ ꯑꯗꯨꯒ ꯌꯥꯝꯅ ꯏꯟꯇꯔꯦꯁꯇꯤꯡ ꯑꯣꯏꯕꯅ ꯑꯩꯈꯣꯏ ꯗꯤꯁꯦꯝꯕꯔ ꯊꯥ ꯍꯥꯏꯁꯦ ꯑꯩꯈꯣꯏ ꯂꯧ ꯂꯣꯛꯈ꯭ꯔꯕ ꯃꯇꯨꯡ ꯍꯥꯏꯇꯥꯔꯦꯀꯣ꯫ ꯑꯩꯈꯣꯏꯒꯤ ꯂꯧꯐꯝꯁꯤꯡꯁꯤ ꯑꯩꯈꯣꯏ ꯃꯅꯤꯄꯨꯔꯒꯤ ꯑꯣꯏꯅꯗꯤ ꯗꯕꯜ ꯀ꯭ꯔꯣꯞꯄꯤꯡꯒ ꯇꯧꯕꯁꯤ ꯌꯥꯝ ꯇꯥꯡꯅ ꯍꯥꯏꯇꯥꯔꯦꯀꯣ꯫ ꯃꯔꯝ ꯏꯁꯤꯡꯒꯤꯁꯦ ꯌꯥꯝ ꯗꯔꯀꯥꯔ ꯑꯣꯏꯁꯦ꯫ ꯑꯗꯨꯅ ꯗꯤꯁꯦꯝꯕꯔ ꯊꯥꯗꯒꯤ ꯑꯣꯖꯥꯅ ꯊꯥꯕꯤꯔꯦ ꯍꯥꯏꯅ ꯉꯁꯥꯏꯒꯤ ꯂꯧ ꯍꯥꯡꯉꯒ ꯂꯩꯔꯤꯕ ꯂꯧ ꯄꯣꯏꯅꯨꯒꯤ ꯂꯣꯛꯈ꯭ꯔꯕ ꯃꯇꯨꯡꯗꯨꯗꯩꯗ ꯑꯍꯥꯡꯕ ꯖꯒꯥꯁꯤꯡꯗ ꯑꯩꯈꯣꯏ ꯃꯇꯝ ꯑꯃꯗ ꯍꯪꯒꯥꯝ ꯊꯥꯕ, ꯑꯣꯖꯥꯅ ꯇꯥꯛꯄꯤꯗꯣ ꯍꯪꯒꯥꯝ ꯊꯥꯕ ꯁꯨꯝꯕꯒꯤꯀꯣ꯫ ꯍꯧꯖꯤꯛꯁꯤ ꯑꯩꯈꯣꯏ ꯅꯨꯃꯤꯠꯂꯩ ꯊꯥꯕꯁꯦ, ꯃꯁꯤꯅ ꯌꯥꯝꯅ ꯀꯥꯟꯅꯔꯦꯅ ꯂꯧꯕ ꯌꯥꯕ꯭ꯔꯥ? ꯍꯥꯡꯕ ꯃꯇꯝꯁꯤ ꯂꯩꯔꯤꯕ ꯂꯧꯐꯝꯁꯤ ꯍꯥꯡꯉ ꯂꯩꯕꯒꯤ ꯃꯍꯨꯠꯇ ꯃꯁꯤ ꯀꯃꯥꯏꯅ, ꯀꯔꯤ ꯍꯥꯏꯕꯤꯅꯤꯡꯉꯤ ꯁꯤꯗꯤ? ꯃꯇꯥꯡꯁꯤꯗ ꯑꯩ ꯊꯝꯖꯅꯤꯡꯕ ꯋꯥꯐꯝ ꯑꯃ ꯂꯩ꯫ ꯑꯩꯈꯣꯏ ꯃꯅꯤꯄꯨꯔꯒꯤ ꯂꯧꯁꯦ ꯑꯌꯥꯝꯕ ꯂꯧ ꯂꯣꯛꯄ ꯂꯣꯏꯕꯗꯩꯗꯤ ꯀꯨꯝꯁꯤ ꯀꯨꯝꯁꯤ ꯂꯧ ꯂꯣꯏꯔꯦ ꯍꯥꯏꯗꯅ ꯅꯨꯡꯉꯥꯏꯊꯣꯛ ꯂꯩꯊꯣꯛꯅꯩꯌꯦꯕꯀꯣ꯫ ꯑꯗꯣ ꯍꯥꯏꯔꯤꯕ ꯑꯩꯅ ꯁꯨꯝ ꯃꯄꯥꯟꯗ ꯆꯠꯂꯨꯕ ꯃꯇꯝꯗ ꯃꯣꯏꯒꯤ ꯁꯤꯖꯟ ꯂꯩꯇꯕ ꯄꯣꯠꯁꯤ ꯑꯦꯅꯤ ꯇꯥꯏꯝ ꯄꯨꯡꯊꯥ ꯊꯥꯏꯌꯦ꯫ ꯑꯁꯨꯃꯥꯏꯅ ꯑꯩꯈꯣꯏ ꯍꯥꯡꯉꯕ ꯂꯧꯕꯨꯛ ꯂꯝꯍꯥꯡꯁꯤꯡꯁꯦ ꯑꯩꯈꯣꯏ ꯐꯥꯔꯃꯔꯁꯤꯡꯁꯤꯅ ꯊꯋꯥꯏ ꯌꯥꯎꯅ ꯍꯣꯠꯅꯕꯤꯔꯒꯗꯤ ꯃꯥꯒꯤ ꯁꯣꯔꯁ ꯑꯣꯐ ꯏꯟꯀꯝꯁꯨ ꯍꯦꯟꯒꯠꯂꯛꯀꯅꯤ꯫ ꯄ꯭ꯂꯁ ꯑꯗꯒꯤ ꯃꯅꯤꯄꯨꯔꯒꯤ ꯀꯪꯂꯩꯄꯥꯛꯁꯤꯒꯤ ꯑꯗꯩ ꯋꯥꯠꯂꯤꯕ ꯃꯄꯥꯟ ꯂꯝꯗꯩ ꯂꯣꯏ ꯗꯤꯄꯦꯟ ꯇꯧꯕꯅꯤꯅ ꯊꯥꯎꯃꯛ ꯑꯩꯅ ꯊꯥꯖꯔꯤꯕ ꯅꯨꯃꯤꯠꯂꯩꯁꯤꯅ ꯈꯤꯇꯪ ꯄꯨꯂꯞ ꯉꯝꯅꯤ ꯍꯥꯏꯕꯗꯤ ꯅꯠꯇꯦ꯫ ꯑꯩꯒꯨꯝꯕ ꯃꯌꯥꯝ ꯇꯧꯕꯤꯔꯒꯗꯤ ꯑꯩꯈꯣꯏꯒꯤ ꯄꯣꯠꯊꯣꯛ ꯆꯥꯊꯣꯛꯁꯤ ꯈꯦꯠꯅ ꯄꯨꯊꯣꯛꯇꯅ ꯈꯤꯇꯪꯗꯁꯨ ꯃꯇꯦꯡ ꯄꯥꯡꯕ ꯉꯝꯅꯅꯕ ꯍꯥꯏꯇꯥꯔꯦ꯫ ꯁꯨꯃꯥꯏꯅ ꯑꯩ ꯂꯧꯃꯤꯁꯤꯡ ꯌꯥꯝ ꯇꯧꯍꯟꯅꯤꯡꯉꯤ꯫ ꯃꯔꯨꯑꯣꯏꯅ ꯂꯧ ꯂꯣꯛꯈ꯭ꯔꯕ ꯃꯇꯨꯡꯁꯦ, ꯍꯥꯡꯉꯕ ꯂꯧꯕꯨꯛ ꯂꯝꯍꯥꯡꯁꯦ ꯁꯪꯍꯟꯅꯤꯡꯕ ꯋꯥꯈꯜꯗꯤ ꯑꯩ ꯊꯃꯣꯏꯗ ꯑꯗꯨꯝ ꯐꯥꯎꯏ꯫ ꯑꯗꯨ ꯐꯥꯔꯃꯔꯁꯤꯡ ꯂꯣꯏꯅꯃꯛ ꯃꯈꯣꯡ ꯆꯠꯂꯒ ꯍꯥꯏꯕꯗꯤ ꯌꯥꯗꯕꯅꯤꯅ, ꯉꯁꯤ ꯑꯩꯅ ꯉꯥꯡꯖꯔꯤꯕ ꯇꯥꯕꯤꯔꯒꯗꯤ, ꯇꯨꯡꯒꯤ ꯄꯨꯟꯁꯤꯗ ꯍꯦꯟꯅ ꯆꯨꯅꯕ, ꯃꯐꯝꯗꯨ ꯆꯨꯅꯕ ꯍꯥꯏꯇꯥꯔꯦ꯫ ꯆꯨꯖꯥꯛꯄꯨ ꯊꯥꯒꯦꯔꯥ, ꯅꯨꯃꯤꯠ ꯂꯩꯕꯨ ꯊꯥꯒꯦꯔꯥ, ꯍꯋꯥꯏ ꯃꯨꯕꯤꯕꯨ ꯊꯥꯒꯦꯔꯥ, ꯃꯥꯒꯤ ꯏꯁꯤꯡ ꯃꯥꯏꯁꯤꯡ ꯍꯥꯏꯕꯁꯤꯁꯨ ꯌꯥꯝ ꯗꯔꯀꯥꯔꯗꯤ ꯑꯣꯏ꯫ ꯑꯩꯒꯤꯃꯛꯁꯤ ꯍꯧꯖꯤꯛ ꯏꯁꯤꯡꯁꯤ ꯋꯥꯠꯄꯗꯒꯤ ꯏꯁꯤꯡꯒꯤ ꯄ꯭ꯔꯣꯕ꯭ꯂꯦꯝꯁꯤ ꯌꯥꯝ ꯑꯣꯏꯌꯦꯕ꯫ ꯑꯗ ꯏꯁꯤꯡꯁꯤ, ꯄꯥꯝꯕꯤꯒꯤꯗꯤ ꯏꯁꯤꯡ ꯌꯥꯝ ꯃꯊꯧ ꯇꯥꯏꯌꯦꯕ꯫ ꯑꯗꯨꯗ ꯏꯁꯤꯡꯁꯤ ꯍꯦꯟꯅ ꯆꯪꯗꯅ ꯌꯥꯝ ꯅꯨꯡꯉꯥꯏꯅ ꯑꯩꯈꯣꯏꯅ ꯔꯦꯟ ꯄꯥꯏꯞꯀꯨꯝꯕ ꯁꯤꯖꯤꯟꯅꯕ ꯍꯥꯏꯇꯥꯔꯦ꯫ ꯔꯦꯟ ꯄꯥꯏꯞ ꯁꯤꯖꯤꯟꯅꯕꯁꯤ ꯏꯁꯤꯡ ꯆꯪꯗꯦ, ꯃꯇꯝ ꯆꯪꯗꯦ, ꯑꯩ ꯀꯥꯟꯅꯕꯗ ꯆꯞ ꯆꯥꯅ ꯐꯪꯉꯦ꯫ ꯁꯤꯒꯨꯝꯕꯁꯤ ꯇꯦꯛꯅꯣꯂꯣꯖꯤꯁꯦ ꯑꯩꯈꯣꯏ ꯋꯥꯏꯕ ꯇꯥꯕ ꯃꯤꯉꯣꯟꯗꯒꯤ꯫ ꯁꯨꯃꯥꯏꯅ ꯇꯧꯔꯒꯗꯤ ꯐꯥꯔꯃꯔ ꯈꯨꯗꯤꯡꯃꯛ ꯃꯥꯏ ꯄꯥꯛꯀꯅꯤ, ꯂꯧꯕꯨꯛ ꯂꯝꯍꯥꯡꯁꯨ ꯃꯇꯝ ꯄꯨꯝꯅꯃꯛꯇ ꯁꯪꯒꯅꯤ꯫ ꯁꯪꯉꯤ ꯃꯇꯤꯛ ꯑꯩꯈꯣꯏ ꯄꯣꯠꯊꯣꯛ ꯆꯥꯊꯣꯛ ꯍꯦꯟꯒꯠꯀꯅꯤ, ꯑꯩꯈꯣꯏ ꯅꯨꯡꯉꯥꯏꯒꯅꯤ ꯍꯥꯏꯕ ꯋꯥꯈꯜꯂꯣꯟꯁꯤ ꯁꯦꯟꯃꯤꯠꯂꯣꯟꯗꯁꯨ ꯏꯃꯨꯡꯒꯤ ꯄꯨꯝꯅꯃꯛꯇ ꯐꯒꯅꯦꯅ ꯁꯨꯝꯕ ꯋꯥꯈꯜꯁꯦ ꯑꯩ ꯊꯝꯖꯅꯤꯡꯉꯤ꯫ ꯌꯥꯝ ꯐꯖꯕ ꯋꯥꯐꯝꯅꯤ꯫ ꯑꯗꯣ ꯑꯣꯖꯥꯒꯤꯁꯨ ꯂꯩꯔꯤꯕ ꯂꯧꯐꯝ ꯍꯥꯏꯇꯥꯔꯦ, ꯅꯨꯃꯤꯠꯂꯩ ꯊꯥꯔꯤꯁꯤ ꯇꯨꯔꯦꯟꯒꯁꯨ ꯈꯔ ꯅꯛꯅꯩꯀꯣ꯫ ꯍꯣꯏ꯫ ꯑꯗꯣ ꯏꯁꯤꯡꯁꯤ ꯑꯗꯨꯝ ꯃꯔꯥꯡ ꯀꯥꯏꯅ ꯐꯪꯕ꯭ꯔꯥ? ꯉꯁꯥꯏꯒꯤ ꯑꯩꯈꯣꯏ ꯇꯦꯛꯅꯣꯂꯣꯖꯤ ꯁꯤꯖꯤꯟꯅꯔꯒꯅ ꯑꯃꯨꯛ ꯍꯦꯟꯅ ꯐꯕ꯭ꯔꯥ? ꯑꯩꯈꯣꯏ ꯑꯦꯅꯤ ꯄꯥꯝꯕꯤ ꯊꯥꯕ, ꯑꯦꯅꯤ ꯄꯣꯠꯊꯣꯛ ꯑꯃ ꯊꯥꯕ ꯃꯇꯝꯗ ꯉꯁꯥꯏꯒꯤ ꯔꯦꯟ ꯋꯥꯇꯔꯒꯤ ꯑꯣꯖꯥꯅ ꯍꯥꯏꯕ ꯔꯦꯟ ꯄꯥꯏꯞꯀꯤꯁꯦ, ꯍꯣꯏ꯫ ꯃꯁꯤ ꯁꯤꯖꯤꯟꯅꯕꯗ ꯑꯗꯨꯝ ꯀꯥꯟꯅꯕ꯭ꯔꯥ, ꯀꯃꯥꯏꯅ ꯇꯧꯕꯅꯣ ꯁꯤ ꯍꯥꯏꯕꯤꯌꯨ꯫ ꯃꯁꯤꯗꯤ ꯌꯥꯝ ꯀꯥꯟꯅꯔꯦ꯫ ꯐꯥꯔꯃꯔꯗꯨꯗ ꯑꯗꯨꯛꯀꯤ ꯃꯇꯤꯛ ꯀꯥꯟꯅꯔꯦ ꯍꯥꯏꯇꯥꯔꯦ꯫ ꯔꯦꯟ ꯄꯥꯏꯞ ꯍꯥꯏꯁꯤ ꯑꯩꯅ ꯖꯒꯥ ꯑꯃ ꯅꯣꯡ ꯇꯥꯍꯟꯕꯅꯤ꯫ ꯔꯦꯟ ꯄꯥꯏꯞꯁꯤꯅ ꯇꯤꯡꯊꯣꯛꯑꯒ ꯃꯥꯒꯤ ꯄꯩꯁꯥ ꯈꯤꯇꯪ, ꯀꯣꯁ ꯄ꯭ꯔꯥꯏꯁꯇ ꯈꯤꯇꯪ ꯆꯪꯒꯅꯤꯀꯣ꯫ ꯍꯣꯏ, ꯍꯣꯏ꯫ ꯋꯥꯟ ꯇꯥꯏꯝ ꯇꯧꯈꯤꯕꯁꯤꯅ ꯆꯍꯤ 4-5 ꯆꯠꯄ ꯄꯣꯠꯅꯤ꯫ ꯑꯗꯨꯅ ꯏꯁꯤꯡꯁꯦ ꯑꯩꯈꯣꯏ ꯏꯔꯤꯒꯦꯁꯟ ꯂꯣꯏꯅ ꯌꯥꯕ ꯂꯧꯕꯨꯛꯇꯤ ꯑꯣꯏꯗꯕꯅꯤꯅ, ꯃꯥꯅꯦ꯫ ꯏꯔꯤꯒꯦꯁꯟ ꯌꯥꯗꯕ ꯃꯐꯝꯗꯗꯤ ꯑꯩꯈꯣꯏ ꯏꯁꯤꯡ ꯁꯣꯔꯁ ꯂꯩꯕ ꯃꯐꯝ ꯑꯃ, ꯇꯉꯥꯏ ꯐꯗꯅ ꯄꯨꯈ꯭ꯔꯤ ꯑꯃ ꯇꯧꯕ ꯇꯥꯔꯦ꯫ ꯍꯣꯏ꯫ ꯏꯁꯤꯡ ꯌꯥꯝ ꯆꯪꯗꯦ ꯍꯥꯏꯕ ꯃꯣꯏꯁꯤ ꯔꯦꯟ ꯄꯥꯏꯞꯁꯤꯅ꯫ ꯑꯗꯣ ꯑꯩꯈꯣꯏ ꯏꯟꯖꯤꯟꯅ ꯆꯤꯡꯉꯒꯗꯤ ꯏꯁꯤꯡ ꯌꯥꯝ ꯆꯪꯕ ꯍꯥꯏꯇꯥꯔꯦ꯫ ꯑꯗꯣ ꯏꯟꯖꯤꯟꯅ ꯆꯤꯡꯕꯩ ꯃꯍꯨꯠꯇ ꯔꯦꯟ ꯄꯥꯏꯞꯅ ꯑꯗꯨꯝ ꯇꯧꯔꯒꯗꯤ ꯏꯁꯤꯡꯁꯨ ꯆꯪꯗꯕ, ꯑꯩ ꯄꯣꯠꯇꯨꯁꯨ ꯀꯥꯟꯅꯕ, ꯑꯗꯨꯃꯥꯏꯅ ꯐꯪꯒꯅꯦꯅ ꯈꯜꯂꯤ꯫ ꯔꯦꯟ ꯄꯥꯏꯞꯁꯤ ꯑꯗꯨꯝ ꯉꯁꯤꯐꯥꯎꯗꯤ ꯑꯗꯨꯝ ꯀꯥꯟꯅꯩꯌꯦꯅ ꯑꯩ ꯊꯝꯖꯒꯦ꯫ ꯌꯥꯝ ꯅꯨꯡꯉꯥꯏꯕ ꯋꯥꯐꯝꯅꯤ꯫ ꯑꯗꯣ ꯍꯧꯖꯤꯛꯀꯤ ꯑꯣꯖꯥꯅꯁꯨ ꯑꯟꯗꯥꯖ ꯑꯃ ꯄꯥꯕꯤꯕꯅꯤ꯫ ꯍꯧꯖꯤꯛ ꯑꯩꯈꯣꯏ ꯂꯣꯛꯑꯀꯥꯟꯗ ꯑꯩꯈꯣꯏꯒꯤ ꯃꯁꯤ ꯈꯥꯎꯔꯀꯥꯟꯗ ꯍꯥꯏꯇꯥꯔꯦꯀꯣ, ꯍꯥꯔꯚꯦꯁ ꯇꯧꯔꯀꯥꯟꯗ ꯃꯗꯨ ꯊꯣꯛꯑꯀꯥꯟꯗ ꯃꯗꯨꯒꯤ ꯀꯩꯅꯣꯁꯨ ꯑꯃꯨꯛ ꯂꯥꯛꯈꯤꯅꯤ꯫ ꯑꯗꯨꯒ ꯃꯗꯨꯒꯤ ꯄ꯭ꯔꯗꯛꯇꯨ ꯀꯌꯥꯝꯅ ꯐꯪꯒꯦ ꯑꯗꯨ ꯑꯩꯈꯣꯏ ꯃꯊꯪꯒꯤ ꯏꯄꯤꯁꯣꯗꯇ ꯑꯃꯨꯛ ꯃꯗꯨꯒꯤ ꯑꯃꯨꯛ ꯑꯩꯈꯣꯏ ꯂꯥꯛꯆꯒꯦꯕ꯫ ꯑꯗꯨꯅ ꯂꯣꯏꯁꯤꯜꯂꯛꯄꯗ ꯍꯥꯏꯇꯥꯔꯦ, ꯑꯗꯣ ꯉꯁꯥꯏꯁꯨ ꯍꯥꯏꯐꯦꯠꯄꯨꯗꯤ ꯃꯇꯦꯛ ꯑꯃ ꯄꯟꯕꯤꯔꯦꯀꯣ꯫ ꯃꯅꯤꯄꯨꯔꯒꯤ ꯂꯧꯃꯤꯁꯤꯡꯁꯤꯗ ꯑꯩꯈꯣꯏ ꯂꯧꯕꯨꯛ ꯍꯥꯟꯅꯅ ꯊꯝꯕꯒꯤ ꯃꯐꯝ ꯃꯌꯥꯝꯁꯨ ꯂꯩꯔꯦ꯫ ꯍꯣꯏ꯫ ꯀꯔꯤ ꯄꯥꯎꯖꯦꯜ, ꯃꯦꯁꯦꯖ ꯑꯃꯈꯛ ꯑꯩꯈꯣꯏꯒꯤ ꯚ꯭ꯌꯨꯋꯔꯁꯤꯡ ꯍꯥꯏꯇꯥꯔꯦꯀꯣ, ꯑꯦꯂꯤꯠ ꯇꯤꯚꯤꯒꯤ ꯌꯦꯡꯕ ꯑꯗꯨꯝꯕ ꯂꯧꯃꯤ ꯁꯤꯟꯃꯤꯁꯤꯡꯒꯤꯗꯃꯛꯇ ꯑꯩꯈꯣꯏꯅ ꯊꯑꯣꯏꯅ ꯈꯟꯖꯔꯒ ꯄꯨꯊꯣꯛꯆꯔꯤꯕ ꯄ꯭ꯔꯣꯒ꯭ꯔꯥꯝꯁꯤꯗ ꯂꯧꯃꯤ ꯃꯌꯥꯝ ꯑꯃ ꯂꯩꯔꯝꯒꯅꯤ, ꯏꯆꯤꯜ ꯏꯅꯥꯎ ꯃꯌꯥꯝ ꯑꯃꯀꯣ꯫ ꯑꯗ ꯀꯔꯤ ꯃꯦꯁꯦꯖ ꯄꯤꯕꯤꯅꯤꯡꯉꯤ? ꯍꯣꯏ, ꯂꯧꯃꯤ ꯑꯃ ꯑꯣꯏꯅ ꯂꯧꯃꯤꯁꯤꯡꯗ ꯄꯤꯖꯅꯤꯡꯕ ꯃꯦꯁꯦꯖꯇꯤ, ꯑꯩꯈꯣꯏꯁꯤ ꯂꯧꯐꯝ ꯑꯃꯗ ꯍꯥꯡꯉ ꯂꯩꯕꯁꯤ ꯌꯥꯝ ꯄꯥꯝꯃꯨꯕ ꯑꯩꯒꯤ ꯋꯥꯈꯜꯗ ꯐꯥꯎꯋꯦꯕꯀꯣ꯫ ꯏꯁꯤꯡ ꯏꯔꯤꯒꯦꯁꯟ ꯐꯪꯕ ꯃꯐꯝꯁꯨ, ꯐꯪꯗꯕ ꯃꯐꯝꯁꯨ ꯇꯧꯕ ꯌꯥꯕꯗꯤ ꯂꯣꯏ ꯂꯩꯕꯅꯤꯅ, ꯃꯥꯒꯤ ꯆꯨꯅ ꯆꯨꯅꯕ ꯃꯑꯣꯡꯗ ꯃꯇꯝ ꯄꯨꯝꯅꯃꯛꯇ ꯑꯩꯈꯣꯏꯒꯤ ꯂꯧꯕꯨꯛꯁꯤꯡꯁꯦ ꯁꯪꯍꯟꯅꯅꯕ ꯀꯔꯤ ꯈꯪꯗꯦ ꯀꯔꯤ ꯈꯪꯗꯦ ꯇꯧꯔꯒꯗꯤ, ꯑꯩꯒꯤ ꯆꯍꯤꯒꯤ ꯑꯣꯏꯅ ꯑꯩꯉꯣꯟꯗ source of income, per capita income ꯍꯥꯏꯇꯥꯔꯦ, ꯃꯁꯤ ꯍꯦꯟꯒꯠꯍꯟꯕ ꯃꯊꯧ ꯇꯥꯏ꯫ ꯑꯗꯨꯅ ꯃꯁꯤ ꯍꯣꯠꯅꯔꯒꯗꯤ, ꯃꯤ ꯑꯃꯅ ꯍꯣꯠꯅꯔꯒꯗꯤ ꯊꯕꯛ ꯈꯨꯗꯤꯡꯃꯛꯇ ꯑꯣꯏꯗꯕꯗꯤ ꯂꯩꯇꯦ꯫ ꯑꯗꯣ ꯍꯣꯠꯅꯗ꯭ꯔꯒꯗꯤ ꯎꯄꯥꯏ ꯂꯩꯇꯦꯀꯣ꯫ ꯍꯣꯏ꯫ ꯍꯣꯠꯅꯕꯤꯔꯒꯗꯤ ꯍꯦꯟꯅ ꯐꯕ ꯁꯦꯟꯃꯤꯠꯂꯣꯟꯗ ꯀꯔꯤꯗ ꯂꯣꯏꯅꯃꯛ ꯐꯒꯅꯤ꯫ ꯑꯗꯨꯅ ꯃꯔꯝ ꯑꯁꯤꯅ ꯂꯧꯃꯤꯁꯤꯡꯅ ꯆꯣꯛꯊꯕ ꯅꯥꯏꯗꯅ ꯂꯧꯃꯤ ꯑꯃ ꯑꯣꯏꯅ ꯑꯩꯒꯤ ꯂꯧꯕꯨꯛꯁꯦ ꯃꯇꯝ ꯄꯨꯝꯅꯃꯛꯇ ꯍꯥꯡꯍꯟꯗꯅꯅꯕ ꯀꯔꯤ ꯀꯔꯤ ꯇꯧꯕ ꯌꯥꯕ ꯄꯣꯠꯇꯣ ꯇꯥꯟꯅ ꯇꯦꯛꯅꯔꯒ, ꯑꯈꯪ ꯑꯍꯩ ꯇꯥꯟꯅꯔꯒ ꯒ꯭ꯔꯤꯟ ꯔꯤꯚꯣꯂꯨꯁꯟꯗꯤ ꯑꯩ ꯌꯥꯝ ꯄꯥꯝꯃꯤ꯫ ꯌꯥꯝ ꯅꯨꯡꯉꯥꯏꯖꯩ ꯑꯣꯖꯥ ꯎꯅꯖꯕ꯫ Thank you so much. ꯇꯨꯡꯒꯤ ꯄꯨꯟꯁꯤꯗꯁꯨ ꯍꯦꯟꯅ ꯃꯥꯏ ꯄꯥꯛꯄ ꯑꯣꯏꯕꯤꯌꯨ, ꯑꯗꯨꯒ ꯃꯈꯜ ꯃꯈꯜ ꯃꯌꯥꯝ ꯑꯃꯁꯨ ꯊꯥꯕꯤꯔꯣ꯫ ꯑꯩꯈꯣꯏꯁꯨ ꯃꯇꯝ ꯃꯇꯝꯒꯤ ꯃꯇꯨꯡ ꯑꯃꯨꯛ ꯂꯥꯛꯆꯒꯦ ꯑꯣꯖꯥ ꯎꯅꯕ꯫ Thank you. Thank you so much. Thank you. ꯑꯗꯨꯅ ꯑꯩꯈꯣꯏ ꯏꯂꯤꯠ TVꯒꯤ ꯌꯦꯡꯕꯤꯔꯤꯕ ꯚꯤꯌꯨꯋꯔꯁꯤꯡꯗ ꯊꯝꯖꯅꯤꯡꯕꯗꯤ, ꯑꯩꯈꯣꯏꯅ ꯄꯨꯊꯣꯛꯆꯔꯤꯕ ꯄ꯭ꯔꯣꯒ꯭ꯔꯥꯝ ꯂꯧꯃꯤ ꯁꯤꯟꯃꯤꯁꯤꯡꯒꯤꯗꯃꯛ ꯍꯥꯏꯕꯁꯤꯗ ꯃꯌꯥꯝꯅ ꯑꯗꯣꯝ ꯑꯗꯣꯝꯒꯤ ꯂꯩꯀꯥꯏꯁꯤꯡꯗ ꯃꯥꯏ ꯄꯥꯛꯄ ꯂꯧꯃꯤ ꯑꯗꯨꯒ ꯍꯣꯠꯅꯖꯃꯟ ꯇꯧꯖꯔꯤꯕ ꯃꯌꯥꯝ ꯑꯃ ꯂꯩꯔꯒꯁꯨ ꯑꯩꯈꯣꯏꯒꯤ ꯑꯦꯗ꯭ꯔꯦꯁ ꯄꯤꯖꯔꯛꯀꯦ, ꯏꯃꯦꯜ ꯑꯦꯗ꯭ꯔꯦꯁ ꯑꯃꯗꯤ ꯐꯣꯟ ꯅꯝꯕꯔ ꯃꯈꯥꯗ ꯊꯥꯖꯔꯤꯕꯁꯤꯅꯦ꯫ ꯃꯁꯤꯗ ꯀꯣꯟꯇꯦꯛ ꯇꯧꯕꯤꯔꯛꯑꯣ, ꯑꯩꯈꯣꯏ ꯑꯗꯨꯝ ꯂꯥꯛꯆꯒꯦ꯫ ꯑꯗꯨꯒ ꯃꯌꯥꯝ ꯋꯥꯔꯤ ꯋꯥꯇꯥꯏ ꯁꯥꯟꯅꯗꯅ ꯃꯅꯤꯄꯨꯔꯗ ꯑꯑꯣꯟꯕ, ꯉꯁꯥꯏ ꯑꯣꯖꯥꯅ ꯊꯝꯕꯤꯕ ꯑꯗꯨꯃꯥꯏꯅ ꯒ꯭ꯔꯤꯟ ꯔꯤꯚꯣꯂꯨꯁꯟ ꯑꯃ ꯄꯨꯔꯛꯅꯕ ꯍꯣꯠꯅꯕꯗ ꯑꯩꯈꯣꯏ ꯏꯂꯤꯠ TVꯅꯁꯨ ꯑꯆꯧꯕ ꯊꯧꯗꯥꯡ ꯌꯥꯖꯒꯦ ꯍꯥꯏꯕ ꯋꯥꯐꯝꯁꯤ ꯊꯝꯖꯕꯒ ꯂꯣꯏꯅꯅ ꯉꯁꯤꯒꯤꯗꯤ ꯀꯥꯏꯅꯅꯕ ꯂꯥꯏꯖꯔꯦꯟ ꯅꯤꯡꯈꯣꯜ ꯍꯥꯏꯅ ꯃꯤꯡꯊꯣꯟꯖꯕ ꯀꯛꯆꯤꯡꯒꯤ ꯅꯥꯎꯔꯤꯄꯥꯠ ꯍꯥꯏꯅꯁꯨ ꯈꯪꯅꯕ ꯎꯌꯥ ꯂꯝꯕꯤ ꯑꯁꯤꯗ AT unit 26 ꯀꯛꯆꯤꯡꯅ ꯅꯨꯃꯤꯠꯂꯩ ꯐꯥꯔꯝ ꯑꯃꯈꯛ ꯁꯦꯝꯒꯠꯆꯔꯤ꯫ ꯃꯐꯝ ꯑꯁꯤꯒꯤ ꯈꯨꯠꯁꯦꯝꯒꯤ ꯐꯖꯕ ꯑꯁꯤ ꯃꯌꯥꯝꯁꯨ ꯄꯨꯟꯅ ꯃꯤꯠꯌꯦꯡ ꯇꯥꯕ ꯂꯥꯛꯄꯤꯌꯨ꯫